ꯔꯣꯁꯂꯤꯟꯅ, "ꯈꯪꯗꯦ, ꯑꯗꯨꯅꯦ ꯃꯥꯅ 12 ꯂꯣꯏꯗ꯭ꯔꯤ ꯐꯥꯎꯕ ꯅꯨꯄꯥ ꯅꯍꯥꯒꯤ ꯋꯥꯈꯜꯗ ꯇꯥꯎꯔꯣꯏ, ꯈꯜꯂꯣꯏ, ꯀꯣꯏꯔꯣꯏ ꯀꯥꯏꯅ ꯍꯥꯏꯕꯅꯦ꯫" ꯊꯥꯖꯅ, "ꯑꯦ, ꯑꯗꯨꯗꯤ ꯑꯁꯤꯁꯨ ꯑꯃꯨꯛ ꯌꯥꯔꯣꯏꯗꯣꯏꯖꯥꯠꯂꯣ?" ꯔꯣꯁꯂꯤꯟꯅ, "ꯈꯪꯗꯦꯗ, ꯗꯥ ꯇꯣꯝꯊꯤꯟꯗ ꯌꯥꯅꯤ ꯀꯩꯅꯣ, ꯂꯥꯏꯖꯅ ꯌꯥꯝ ꯅꯨꯡꯁꯤꯖꯕꯅꯦ꯫" "ꯑꯗꯨꯕꯨꯗꯤ ꯆꯨꯝꯕ, ꯑꯗ ꯃꯥꯒꯤ ꯉꯁꯥꯏꯒꯤ ꯇꯧꯔꯤ ꯈꯣꯠꯂꯤ ꯃꯌꯥꯝꯗꯣ꯫" ꯔꯣꯁꯂꯤꯟꯅ, "ꯍꯣꯏ, ꯑꯁ, ꯈꯪꯖ ꯂꯥꯛꯆꯗꯦꯗ ꯃꯣꯏꯒꯤ ꯋꯥꯔꯤꯁꯤ꯫ ꯅꯨꯄꯤꯁꯤꯅ ꯃꯔꯣꯟ ꯑꯃ, ꯅꯨꯄꯥꯁꯤꯅ ꯑꯃ꯫ ꯈꯪꯗ꯭ꯔꯦ, ꯀꯥꯟꯅꯗꯦꯁꯦ, ꯑꯩꯈꯣꯏꯅꯤꯁꯨ ꯍꯟꯅꯕ ꯇꯧꯔꯁꯦ꯫" ꯊꯥꯖꯅ, "ꯍꯜꯂꯁꯦ꯫ ꯑꯁ, ꯑꯅꯤꯗꯣ꯫" ꯔꯣꯁꯂꯤꯟꯅ ꯑꯃꯨꯛ, "ꯅꯪꯅꯦꯀꯣ, ꯃꯣꯏ ꯑꯅꯤꯗꯣ ꯌꯥꯝ ꯅꯤꯡꯁꯤꯡꯕ꯭ꯔꯕ?" ꯊꯥꯖꯅ, "ꯏ, ꯀꯩꯅꯣ, ꯅꯪꯗꯤ ꯀꯩꯅꯣꯝꯃ ꯇꯧꯏꯅ?" "ꯍꯣꯏ, ꯇꯧꯏ, ꯅꯪ ꯈꯪꯖꯗ꯭ꯔꯣ?" ꯊꯥꯖ ꯃꯈꯨꯠꯇꯨ ꯔꯣꯁꯂꯤꯟꯗ ꯊꯥꯡꯒꯠꯇꯨꯅ ꯎꯠꯂꯒ ꯑꯃꯨꯔꯛ ꯑꯅꯤꯔꯛ ꯍꯥꯏꯔꯒ, "ꯌꯥꯔꯦ, ꯌꯥꯔꯦ, ꯄꯦꯝꯃ, ꯌꯥꯔꯦꯀꯣ, ꯅꯪ ꯇꯣꯛꯑꯣ꯫ ꯌꯦꯡꯕꯗ ꯃꯤꯠꯁꯤ ꯅꯥꯔꯦ꯫" ꯔꯣꯁꯂꯤꯟꯅ, "ꯐꯔꯦ, ꯑꯗꯨꯗꯤ ꯐꯔꯦ꯫" ꯊꯥꯖꯅ, ꯑꯁꯨꯝꯅ ꯑꯅꯤꯗꯨ ꯉꯥꯡꯅ ꯉꯥꯡꯅꯗꯅ ꯒꯥꯔꯤ ꯇꯣꯡꯗꯨꯅ ꯃꯌꯨꯝꯂꯣꯝꯗ ꯆꯠꯈ꯭ꯔꯦ꯫ ꯒꯥꯔꯤ ꯃꯅꯨꯡꯗ ꯑꯅꯤꯗꯨ ꯋꯥꯒ ꯀꯔꯤꯝꯇ ꯍꯦꯛ ꯉꯥꯡꯅꯗꯦ꯫ ꯇꯣꯝꯊꯤꯟ ꯇꯞꯅ, "ꯌꯨꯝꯗꯣ ꯑꯩ ꯊꯤꯟꯕꯤꯔꯒꯦ, ꯑꯗꯣ ꯀꯗꯥꯏꯗꯅꯣꯃ ꯍꯥꯟꯅ ꯆꯠꯂꯨꯈꯤꯁꯦ꯫" ꯉꯁꯥꯏ ꯃꯈꯩ ꯋꯥ ꯉꯥꯡꯂꯝꯗꯕ ꯂꯥꯏꯖꯗꯨ ꯋꯥ ꯉꯥꯡꯂꯛꯏ꯫ "ꯇꯜꯂꯤ, ꯌꯥꯔꯣꯏꯌꯦ ꯆꯠꯄ, ꯗꯥ ꯇꯣꯝꯊꯤꯟ꯫" ꯇꯣꯝꯊꯤꯟꯅ, "ꯌꯥꯗꯕ ꯌꯥꯔꯣꯏꯌꯦ꯫" ꯂꯥꯏꯖꯅ, "ꯑꯁ, ꯃꯔꯩ ꯇꯨꯔꯩ ꯇꯧꯔꯛꯀꯅꯨ, ꯗꯥ ꯇꯣꯝꯊꯤꯟ꯫ ꯑꯩ ꯌꯨꯝꯗ ꯊꯤꯜꯂꯣ꯫ ꯒꯥꯔꯤꯗꯨ ꯌꯨꯝꯂꯣꯝꯗ ꯁꯠ ꯁꯠ ꯊꯨꯅ ꯊꯧꯋꯣ꯫" ꯇꯣꯝꯊꯤꯟꯅ, "ꯑꯁ, ꯀꯨꯏꯔꯣꯏꯌꯦ, ꯋꯥ ꯑꯝꯇ꯫" ꯂꯥꯏꯖꯅ, "ꯑꯁ, ꯑꯩ ꯈꯪꯗꯦ, ꯑꯝꯇ ꯈꯪꯗꯦ꯫" ꯇꯣꯝꯊꯤꯟꯅ, "ꯑꯣ, ꯐꯩ ꯐꯩ, ꯑꯗꯨꯗꯤ ꯐꯔꯦ꯫" ꯑꯁꯤ ꯍꯥꯏꯔꯒ ꯒꯥꯔꯤꯗꯨ ꯌꯥꯡꯅ ꯄꯥꯏꯈꯩ ꯊꯧꯔꯛꯂꯝꯃꯤ꯫ ꯂꯥꯏꯖ ꯄꯥꯈꯠꯄꯗ ꯌꯥꯗ꯭ꯔꯦ꯫ ꯃꯄꯥꯅ ꯉꯔꯥꯡ ꯊꯦꯡꯂꯛꯄꯒꯤ ꯆꯩꯕ ꯑꯃꯗꯤ ꯉꯁꯥꯏ ꯆꯠꯂꯝꯗꯥꯏꯗ ꯊꯦꯡꯂꯛꯀꯅꯨ ꯍꯥꯏꯔꯛꯄꯗ ꯍꯣꯏ ꯍꯥꯏꯈꯤꯕꯗꯨ ꯅꯤꯡꯁꯤꯡ ꯅꯤꯡꯁꯤꯡꯂꯒ ꯄꯥꯈꯠꯄꯅꯤ꯫ ꯑꯗꯨꯒꯤꯁꯨ ꯃꯊꯛꯇ ꯒꯥꯔꯤꯗꯨ ꯄꯥꯏꯈꯩꯒ ꯊꯧꯔꯕꯅꯤꯅ ꯂꯥꯏꯖꯗꯨ ꯃꯍꯥꯛ ꯇꯥꯍꯧꯔꯗ꯭ꯔꯥ ꯀꯦꯜꯍꯧꯔꯗ꯭ꯔꯥ ꯍꯥꯏꯅ ꯑꯁꯤꯒꯤ ꯑꯃꯨꯛꯁꯨ ꯄꯥꯈꯠꯄꯅꯤ꯫ ꯒꯥꯔꯤꯗꯨ ꯉꯥꯏꯍꯥꯛ ꯊꯧꯔꯕ ꯃꯇꯨꯡ ꯃꯐꯝ ꯑꯃꯗ ꯈꯥꯝꯂꯝꯃꯤ꯫ ꯃꯐꯝꯗꯨ ꯌꯥꯝꯅ ꯏꯪ ꯆꯤꯛꯏ, ꯑꯗꯨꯒ ꯑꯗꯨꯛꯀꯤ ꯃꯇꯤꯛ ꯐꯖꯩ꯫ ꯍꯥꯏꯕꯗꯤ ꯃꯍꯧꯁꯥ ꯂꯥꯏꯔꯦꯝꯕꯤ ꯏꯃꯥꯒꯤ ꯈꯨꯠꯁꯦꯝꯁꯤ ꯑꯉꯛꯄꯅꯤ꯫ ꯇꯁꯦꯡꯅꯃꯛ ꯃꯐꯝ ꯑꯁꯤ ꯊꯃꯣꯏ ꯀꯥꯏꯔꯕ ꯃꯤꯑꯣꯏꯁꯤꯡꯒꯤꯗꯃꯛꯇꯗꯤ ꯄꯨꯛꯅꯤꯡꯒꯤ ꯑꯋꯥꯕ, ꯊꯃꯣꯏꯒꯤ ꯃꯩꯆꯥꯛ ꯄꯨꯝꯕ ꯄꯣꯊꯥꯐꯝ ꯑꯣꯏꯒꯅꯤ꯫ ꯇꯣꯝꯊꯤꯟ ꯒꯥꯔꯤꯗꯒꯤ ꯀꯨꯝꯊꯔꯛꯂꯕ ꯃꯇꯨꯡ ꯈꯔ ꯆꯠꯊꯣꯛꯂꯒ ꯃꯈꯨꯠ ꯑꯅꯤꯗꯨꯅ ꯄꯣꯀꯦꯠ ꯅꯥꯝꯃ ꯅꯥꯝꯃꯗ ꯍꯨꯝꯃꯤ꯫ ꯑꯗꯨꯕꯨ ꯂꯥꯏꯖꯗꯤ ꯀꯔꯤ ꯈꯜꯂꯕꯅꯣ ꯈꯪꯗꯦ, ꯑꯗꯨꯃꯛ ꯅꯤꯡꯉꯥꯏꯗꯅ ꯒꯥꯔꯤꯗꯨꯗ ꯐꯝꯗꯨꯅ ꯂꯩ꯫ ꯇꯣꯝꯊꯤꯟ ꯂꯥꯏꯖ ꯃꯥꯒꯤ ꯃꯅꯥꯛꯇꯨꯗ ꯁꯨꯡꯂꯥꯛ ꯍꯦꯛ ꯂꯥꯛꯃꯟꯗꯕꯗꯨꯗ ꯑꯃꯨꯛ ꯂꯥꯏꯖꯒꯤ ꯃꯅꯥꯛꯇ ꯆꯪꯁꯤꯜꯂꯛꯇꯨꯅ ꯇꯣꯝꯊꯤꯟꯅ, "ꯏ, ꯀꯩꯗꯧꯔꯤꯒꯦ ꯍꯧꯖꯤꯛꯄꯣ? ꯅꯪꯕꯨ ꯀꯣꯛ ꯂꯥꯛꯑꯣ, ꯌꯥꯔꯦ꯫" ꯂꯥꯏꯖꯅ, "ꯑꯁ!" ꯇꯣꯝꯊꯤꯟꯅ, "ꯂꯥꯛꯑꯣꯃꯦ꯫" ꯂꯥꯏꯖ ꯇꯟꯗꯦ ꯃꯥꯟꯗꯦ ꯇꯧꯔꯒ ꯀꯨꯝꯊꯔꯛꯂꯝꯃꯤ꯫ ꯇꯣꯝꯊꯤꯟ ꯀꯗꯣꯝꯗꯒꯤꯅꯣ ꯈꯪꯗꯅ ꯂꯥꯏꯖꯒꯤ ꯃꯈꯨꯠꯇꯨ ꯇꯥꯞ ꯄꯥꯏꯔꯒ ꯆꯤꯡꯈꯤ꯫ ꯑꯗꯨꯒ ꯈꯔ ꯆꯠꯊꯣꯛꯇꯨꯅ ꯂꯦꯞꯄꯤ ꯑꯅꯤꯗꯨ꯫ ꯂꯥꯏꯖ ꯇꯣꯝꯊꯤꯟꯅꯒ ꯈꯨꯗꯥꯡꯒ ꯄꯥꯏꯔꯛꯄꯗꯨꯗ ꯃꯁꯥꯗꯨ ꯄꯥꯈꯠꯄ ꯑꯃ ꯄꯣꯛꯆꯩ꯫ ꯑꯗꯨꯕꯨ ꯊꯣꯏꯅꯗꯤ ꯈꯟꯖꯤꯜꯂꯨꯗꯦ, ꯃꯔꯝꯗꯤ ꯂꯥꯏꯖꯅ ꯇꯣꯝꯊꯤꯟꯕꯨꯁꯨ ꯅꯨꯡꯁꯤꯖꯕ ꯀꯧꯕꯅꯤꯅ꯫ ꯇꯣꯝꯊꯤꯟ ꯑꯃꯨꯛꯇꯪ ꯈꯧꯗꯦꯝꯂꯒ ꯅꯨꯡꯁꯥꯁꯣ ꯑꯁꯥꯡꯕ ꯑꯃ ꯍꯣꯟꯗꯣꯛꯂꯒ ꯃꯃꯤꯠꯇꯨ ꯑꯀꯣꯏꯕꯗ ꯌꯦꯡꯗꯨꯅ ꯇꯞꯅ ꯋꯥ ꯍꯥꯏꯔꯛꯏ꯫ "ꯂꯥꯏꯖ, ꯑꯩꯅ ꯉꯁꯥꯏ ꯍꯥꯏꯕꯗꯨ ꯅꯪ ꯀꯃꯥꯏ ꯇꯧꯔꯒꯦ? ꯀꯩ ꯈꯜꯂꯤꯒꯦ? ꯌꯥꯅꯤꯡꯉꯤ, ꯌꯥꯅꯤꯡꯗꯦ, ꯑꯗꯨꯝ ꯍꯥꯏꯌꯨ ꯅꯪꯒꯤ ꯑꯄꯥꯝꯕꯗꯣ꯫ ꯑꯩ ꯅꯪꯉꯣꯟꯗ ꯐꯣꯔꯁ ꯇꯧꯔꯣꯏ꯫ ꯑꯗꯨꯝ ꯅꯪꯒꯤ ꯑꯄꯥꯝꯕꯗꯣ ꯍꯥꯏꯌꯨ꯫" ꯂꯥꯏꯖꯅ, "ꯗꯥ ꯇꯣꯝꯊꯤꯟ꯫" ꯇꯣꯝꯊꯤꯟꯅ, "ꯍꯥꯎ, ꯑꯗꯨꯕꯨ ꯂꯥꯏꯖ, ꯑꯩꯅ ꯅꯪꯕꯨ ꯅꯨꯡꯁꯤꯕꯁꯤꯗꯤ ꯊꯃꯣꯏ ꯁꯦꯡꯅ ꯑꯃꯛꯄ ꯑꯃꯠꯇ ꯌꯥꯎꯗꯅ ꯅꯨꯡꯁꯤꯖꯈꯤꯕꯅꯦ꯫ ꯑꯩꯗꯤ ꯅꯪꯒꯤ ꯃꯄꯥꯟ ꯊꯣꯡꯒꯤ ꯁꯛꯐꯝ ꯌꯦꯡꯗꯨꯅ ꯅꯨꯡꯁꯤꯈꯤꯕ ꯄꯥꯝꯈꯤꯕꯁꯨ ꯅꯠꯇꯦ꯫ ꯃꯁꯤꯗꯤ ꯑꯩꯒꯤ ꯊꯃꯣꯏꯗ ꯐꯥꯎꯔꯛꯈꯤꯕ ꯅꯨꯡꯁꯤꯕꯅꯦ꯫ ꯑꯩꯒꯤ ꯅꯨꯡꯁꯤꯕꯕꯨ ꯅꯪꯅ ꯏꯀꯥꯏ ꯈꯨꯝꯅꯕꯤꯌꯨ ꯂꯥꯏꯖ꯫ ꯑꯩ ꯅꯪ ꯊꯃꯣꯏ ꯁꯦꯡꯅ ꯅꯨꯡꯁꯤꯌꯦ꯫ ꯂꯥꯏꯖ, ꯑꯩ ꯅꯪꯒ ꯄꯨꯟꯁꯤ ꯈꯣꯡꯆꯠ ꯆꯠꯃꯤꯟꯅꯕ ꯄꯥꯝꯃꯤ꯫" ꯂꯥꯏꯖ ꯀꯔꯤ ꯈꯨꯝꯗꯣꯏꯅꯣ ꯍꯥꯏꯕ ꯑꯃꯠꯇ ꯍꯦꯛ ꯈꯪꯖꯤꯜꯂꯛꯇ꯭ꯔꯦ꯫ ꯑꯗꯨꯕꯨ ꯇꯣꯝꯊꯤꯟꯕꯨ ꯃꯍꯥꯛꯀꯤ ꯊꯃꯣꯏꯗꯗꯤ ꯅꯨꯡꯁꯤꯕ ꯑꯁꯨꯝ ꯑꯁꯨꯝ ꯍꯦꯜꯂꯛꯏ꯫ ꯑꯗꯨꯕꯨ ꯂꯥꯏꯕꯛ ꯊꯤꯕꯤ ꯅꯤꯡꯉꯣꯜꯒꯤ ꯃꯄꯣꯛꯇ ꯄꯣꯛꯂꯨꯕꯅ ꯂꯥꯏꯖꯗꯨ ꯃꯍꯥꯛꯅ ꯇꯣꯝꯊꯤꯟꯕꯨ ꯅꯨꯡꯁꯤ, ꯄꯥꯝꯖꯩ ꯍꯥꯏꯕꯁꯤ ꯍꯥꯏꯕ ꯉꯝꯗ꯭ꯔꯦ꯫ ꯂꯥꯏꯖꯅ ꯄꯥꯎꯈꯨꯝ ꯑꯃꯠꯇ ꯄꯤꯔꯛꯇ꯭ꯔꯕꯗ ꯇꯣꯝꯊꯤꯟ ꯃꯁꯥꯗ ꯏꯀꯥꯏꯕ ꯈꯤꯇꯪ ꯐꯥꯎꯔꯛꯏ꯫ ꯑꯗꯨꯕꯨ ꯀꯔꯤꯁꯨ ꯈꯟꯗꯕ ꯁꯥꯔꯒ, "ꯍꯣꯏ, ꯐꯔꯦ, ꯅꯪ ꯌꯥꯅꯤꯡꯗꯦ ꯑꯩ ꯈꯪꯉꯦ꯫ ꯍꯣꯏ, ꯁꯣꯔꯤ ꯂꯥꯏꯖ, ꯑꯩꯅ ꯅꯪꯕꯨ ꯅꯨꯡꯁꯤꯕ ꯍꯦꯟꯃꯟꯈꯤꯕꯅ ꯏꯀꯥꯏ ꯏꯀꯤ ꯄꯨꯝꯕ ꯂꯣꯠꯁꯤꯟꯗꯨꯅ ꯑꯩꯒꯤ ꯊꯃꯣꯏꯒꯤ ꯑꯣꯏꯕ ꯋꯥꯔꯣꯜ ꯈꯔꯁꯤ ꯅꯐꯝꯗ ꯐꯣꯡꯗꯣꯛꯆꯕꯅꯤ꯫ ꯐꯔꯦ, ꯃꯁꯤꯗꯤ ꯑꯩꯒꯤ ꯃꯣꯠꯅꯤ꯫ ꯑꯩꯅ ꯅꯪꯒꯤ ꯃꯣꯠ ꯑꯄꯥꯝ ꯄꯥꯝꯗꯁꯨ ꯈꯪꯂꯕꯅꯤꯅ ꯌꯥꯔꯦ, ꯐꯔꯦꯁꯦ꯫" ꯂꯥꯏꯖ ꯇꯞꯅ, "ꯗꯥ ꯇꯣꯝꯊꯤꯟ꯫" ꯇꯣꯝꯊꯤꯟꯅ, "ꯍꯥꯎ꯫" ꯑꯁꯤ ꯍꯥꯏꯔꯒ ꯈꯨꯗꯥꯡꯗ ꯁꯤꯔꯤꯕ ꯘꯔꯤꯗꯨꯗ ꯑꯃꯨꯛ ꯄꯨꯡ ꯀꯌꯥ ꯇꯥꯔꯒꯦ ꯍꯥꯏꯅ ꯌꯦꯡꯉꯤ꯫ ꯇꯣꯝꯊꯤꯟꯅ, "ꯄꯨꯡ 4 ꯇꯥꯗꯣꯔꯦ꯫ ꯀꯥꯟꯅꯗꯦ, ꯆꯠꯂꯁꯤ ꯂꯥꯛꯑꯣ꯫ ꯅꯪ ꯊꯤꯜꯂꯝꯃꯒꯦ, ꯊꯦꯡꯈ꯭ꯔꯅꯤ꯫" ꯍꯥꯏꯔꯒ ꯇꯣꯝꯊꯤꯟ ꯃꯃꯥꯏ ꯂꯩꯗꯨꯅ ꯆꯠꯄ ꯍꯧꯏ꯫ ꯂꯥꯏꯖꯗꯨ ꯇꯣꯝꯊꯤꯟꯅꯒ ꯃꯃꯥꯏ ꯂꯩꯊꯣꯛꯇꯨꯅ ꯏꯀꯥꯏꯅ ꯆꯠꯈꯤꯕꯗꯨꯗ ꯀꯗꯣꯝꯗꯒꯤ ꯀꯅꯥꯅ ꯏꯟꯁꯤꯜꯂꯛꯄ ꯊꯧꯁꯤꯟꯅꯣ ꯈꯪꯗꯦ꯫ ꯂꯥꯏꯖꯅ ꯇꯣꯝꯊꯤꯟꯒꯤ ꯃꯈꯨꯠꯇꯨ ꯇꯥꯞ ꯂꯥꯎꯅ ꯄꯥꯏ꯫ ꯇꯣꯝꯊꯤꯟꯁꯨ ꯉꯛꯅ ꯃꯃꯥꯏ ꯂꯩꯊꯣꯔꯛꯏ꯫ ꯂꯥꯏꯖꯗ ꯃꯨꯟꯅ ꯌꯦꯡꯗꯨꯅ ꯂꯩ꯫ ꯂꯥꯏꯖ ꯃꯃꯥꯏ ꯃꯆꯥꯗꯨ ꯀꯣꯏꯔꯩ ꯀꯣꯏꯔꯩ ꯂꯩꯗꯨꯅ ꯀꯅꯥꯒꯤ ꯏꯀꯥꯏ ꯏꯀꯤ ꯋꯥꯡꯃ ꯄꯨꯝꯕ ꯊꯥꯗꯣꯛꯇꯨꯅ ꯍꯥꯏꯔꯛꯏ, "ꯗꯥ ꯇꯣꯝꯊꯤꯟ, ꯑꯩ ꯅꯪꯕꯨ ꯅꯨꯡꯁꯤꯌꯦ꯫ ꯑꯩꯁꯨ ꯅꯪꯕꯨ ꯊꯃꯣꯏ ꯁꯦꯡꯅ ꯅꯨꯡꯁꯤꯌꯦ꯫ ꯑꯩꯒꯤ ꯊꯃꯣꯏꯗ ꯂꯣꯠꯅ ꯅꯪꯕꯨ ꯂꯥꯠꯆꯔꯛꯄꯁꯤ ꯀꯨꯏꯔꯕꯅꯦ꯫" ꯑꯁꯤ ꯍꯥꯏꯔꯒ ꯂꯥꯏꯖ ꯇꯣꯝꯊꯤꯟꯗ ꯆꯦꯠꯅ ꯀꯣꯟꯁꯤꯜꯂꯤ꯫ ꯇꯣꯝꯊꯤꯟꯁꯨ ꯂꯥꯏꯖꯕꯨ ꯅꯨꯡꯁꯤꯅ ꯀꯣꯟꯁꯤꯟꯕꯤ꯫ ꯂꯥꯏꯖꯅ, "ꯑꯩꯅ ꯏꯀꯥꯏ ꯊꯤꯒꯟꯕꯤ ꯅꯨꯄꯤ ꯑꯣꯏꯕꯤ ꯃꯄꯣꯛꯇ ꯄꯣꯛꯂꯨꯕꯅ ꯗꯥ ꯇꯣꯝꯊꯤꯟꯕꯨ ꯅꯨꯡꯁꯤꯔꯕꯁꯨ ꯐꯣꯡꯗꯣꯛꯄ ꯉꯝꯗꯕꯅꯦ꯫" ꯑꯁꯤ ꯍꯥꯏꯔꯒ ꯃꯄꯨꯛꯅꯤꯡ ꯅꯨꯡꯁꯤꯔꯛꯇꯨꯅ ꯀꯗꯣꯝꯗꯩꯅꯣ ꯈꯪꯗꯅ ꯃꯤꯠꯂꯨ ꯄꯤꯔꯥꯡ ꯏꯍꯧꯔꯛꯇꯨꯅ ꯃꯅꯤꯡ ꯇꯝꯅ ꯆꯤꯟꯊꯔꯛꯂꯤ꯫ ꯇꯣꯝꯊꯤꯟ ꯃꯣꯃꯣꯟ ꯅꯣꯛꯆꯩ, ꯑꯗꯨꯒ ꯑꯃꯨꯛ ꯂꯥꯏꯖꯗ ꯃꯨꯟꯅ ꯌꯦꯡꯂꯒ ꯂꯥꯏꯖꯒꯤ ꯇꯥꯔꯛꯂꯤꯕ ꯃꯄꯤꯗꯨꯕꯨ ꯃꯥꯒꯤ ꯃꯈꯨꯠꯇꯨꯅ ꯇꯩꯊꯣꯛꯄꯤ꯫ ꯇꯣꯝꯊꯤꯟ, "ꯀꯩꯒꯤꯅꯣ ꯂꯥꯏꯖ, ꯅꯪꯅ ꯀꯞꯂꯤꯕꯗꯣ? ꯀꯞꯀꯅꯣꯕ, ꯇꯣꯛꯑꯣ꯫" ꯂꯥꯏꯖꯅ, "ꯗꯥ ꯇꯣꯝꯊꯤꯟ, ꯑꯩ ꯅꯪꯅ ꯍꯥꯏꯕꯗꯣ ꯌꯥꯔꯒꯦ꯫ ꯑꯗꯣ ꯅꯪꯅ ꯅꯨꯡꯁꯤꯕ ꯇꯝꯕꯤꯔꯝꯂꯒ ꯑꯩꯕꯨ ꯂꯃꯈꯥꯡꯗ ꯍꯨꯟꯗꯣꯛꯄꯤꯔꯝꯒꯅꯨꯀꯣ꯫ ꯑꯩ ꯅꯨꯡꯁꯤꯕ ꯀꯥꯏꯅꯕꯒꯤ ꯃꯩꯆꯥꯛꯇꯨ ꯈꯥꯡꯕ ꯉꯝꯃꯣꯏꯌꯦ꯫ ꯑꯩ ꯑꯋꯥꯕꯗꯣ ꯃꯥꯌꯣꯛꯅꯕ ꯉꯝꯃꯣꯏꯌꯦ꯫" ꯇꯣꯝꯊꯤꯟ ꯂꯥꯏꯖꯗ ꯃꯨꯟꯅ ꯌꯦꯡꯂꯒ ꯍꯥꯏꯔꯛꯏ, "ꯂꯥꯏꯖ, ꯅꯪ ꯑꯗꯨꯃꯥꯏꯅ ꯍꯥꯏꯒꯅꯨ꯫ ꯑꯩꯗꯤ ꯅꯪꯕꯨ ꯀꯥꯏꯅꯒꯦ ꯈꯟꯅ ꯅꯨꯡꯁꯤꯕꯁꯨ ꯅꯠꯇꯦ꯫ ꯑꯩꯗꯤ ꯅꯪꯕꯨ ꯑꯩꯒꯤꯗ ꯑꯣꯏꯖꯒꯦ ꯍꯥꯏꯅ ꯈꯟꯗꯨꯅ ꯈꯣꯡꯊꯥꯡ ꯑꯁꯤ ꯊꯥꯡꯕꯅꯦ꯫ ꯂꯥꯏꯖ, ꯑꯩ ꯅꯪꯕꯨ ꯀꯩꯗꯧꯅꯨꯡꯗ ꯊꯥꯗꯣꯛꯂꯣꯏꯌꯦ꯫ ꯅꯪꯗꯤ ꯑꯩꯒꯤ ꯊꯋꯥꯏꯅꯤ꯫ ꯅꯪꯗꯤ ꯑꯩꯒꯤ ꯄꯨꯝꯅꯃꯛꯅꯤ ꯂꯥꯏꯖ꯫ ꯑꯩ ꯅꯪꯕꯨ ꯊꯥꯗꯣꯛꯇꯨꯅ ꯆꯠꯄ ꯉꯝꯃꯣꯏꯌꯦ꯫" ꯂꯥꯏꯖꯅ, "ꯑꯩꯕꯨ ꯊꯥꯗꯣꯛꯄꯤꯒꯅꯨꯀꯣ꯫" ꯇꯣꯝꯊꯤꯟꯅ, "ꯅꯪꯕꯨ ꯊꯥꯗꯣꯛꯂꯣꯏꯌꯦ ꯃꯄꯣꯛꯁꯤꯃꯒꯤ꯫" ꯑꯁꯨꯝꯅ ꯉꯥꯏꯍꯥꯛ ꯂꯩꯔꯕ ꯃꯇꯨꯡ ꯂꯥꯏꯖꯅ, "ꯑꯗꯨꯗꯤ ꯆꯠꯂꯁꯤꯔꯥ, ꯗꯥ ꯇꯣꯝꯊꯤꯟ?" ꯇꯣꯝꯊꯤꯟꯅ, "ꯆꯠꯂꯁꯤ ꯂꯥꯛꯑꯣ꯫" ꯑꯁꯤ ꯍꯥꯏꯔꯝꯂꯒ ꯇꯣꯝꯊꯤꯟꯗꯨ ꯇꯞꯅ ꯆꯠꯄ ꯍꯧꯈ꯭ꯔꯦ꯫ ꯂꯥꯏꯖꯁꯨ ꯇꯞꯅ ꯇꯣꯝꯊꯤꯟꯒꯤ ꯃꯇꯨꯡ ꯏꯟꯅꯈ꯭ꯔꯦ꯫ ꯑꯁꯨꯝꯅ ꯑꯅꯤꯗꯨ ꯄꯨꯂꯞ ꯑꯃꯨꯛ ꯍꯜꯂꯛꯃꯤꯟꯅꯔꯝꯃꯤ꯫ ꯁꯣꯝꯗꯅ ꯇꯤꯅꯥꯅ, "ꯏꯃꯥ, ꯏꯃꯥ!" ꯏꯕꯦꯝꯆꯥꯅ, "ꯍꯥꯎ, ꯀꯩ ꯍꯥꯏꯒꯦꯅꯦ? ꯌꯨꯝꯗ ꯍꯜꯂꯁꯤ ꯍꯥꯏꯕ꯭ꯔꯣ?" ꯇꯤꯅꯥꯅ, "ꯍꯜꯂꯁꯤ, ꯑꯩ ꯌꯨꯝꯗ ꯆꯠꯅꯤꯡꯂꯛꯑꯦ꯫" ꯏꯕꯦꯝꯆꯥꯅ, "ꯍꯣꯏ, ꯍꯣꯏ, ꯆꯠꯂꯁꯤ, ꯆꯠꯂꯁꯤ꯫ ꯑꯗꯣ ꯈꯔ ꯊꯨꯅꯕ ꯅꯪꯁꯨ ꯏꯁꯤꯡꯁꯦ ꯆꯥꯏꯁꯤꯜꯂꯛꯑꯣ꯫ ꯃꯣꯔꯣꯛꯇꯨꯗꯤ ꯂꯣꯏꯔꯦ, ꯑꯗꯣ ꯑꯇꯩꯁꯤꯁꯨ ꯆꯥꯏꯁꯤꯜꯂꯝꯃꯁꯤ ꯆꯥꯏꯔꯤꯉꯩꯗ꯫ ꯄꯥꯛꯅ ꯌꯦꯡꯁꯤꯟꯕꯁꯨ ꯉꯝꯗ꯭ꯔꯦ꯫" ꯇꯤꯅꯥꯅ, "ꯍꯣꯏ ꯏꯃꯥ, ꯑꯗꯨꯗꯤ ꯑꯩ ꯏꯁꯤꯡ ꯁꯣꯛꯂꯛꯂꯒꯦ꯫" ꯏꯕꯦꯝꯆꯥꯅ, "ꯍꯣꯏ, ꯍꯣꯏ, ꯆꯠꯂꯣ, ꯑꯥꯗ ꯕꯥꯔꯇꯤꯟꯒ ꯂꯣꯏꯅ ꯂꯩꯍꯧꯔꯕꯅꯤ꯫" ꯇꯤꯅꯥ ꯍꯣꯏ ꯍꯥꯏꯗꯨꯅ ꯏꯁꯤꯡ ꯁꯣꯛꯄ ꯆꯠꯈꯤꯔꯝꯃꯤ, ꯑꯗꯨꯒ ꯏꯁꯤꯡ ꯆꯥꯏꯕꯗꯨ ꯃꯥꯁꯨ ꯌꯥꯎꯔꯦ꯫ ꯇꯤꯅꯥꯅ, "ꯏꯃꯥ, ꯃꯣꯔꯣꯛꯁꯤ ꯑꯉꯥꯡꯕꯁꯨ ꯌꯥꯎꯔꯦꯕꯣ꯫" ꯏꯕꯦꯝꯆꯥꯅ, "ꯌꯥꯎꯔꯕꯅꯤ, ꯍꯦꯛꯄ ꯌꯥꯕꯁꯨ ꯃꯌꯥꯝ ꯌꯥꯎꯔꯦ꯫ ꯑꯦ, ꯃꯥ, ꯑꯗꯨꯗꯤ ꯍꯦꯛꯈ꯭ꯔꯁꯤꯔꯥ?" "ꯉꯁꯤꯗꯤ ꯍꯦꯛꯂꯔꯣꯏꯁꯤꯗ, ꯍꯥꯞꯅꯕ ꯄ꯭ꯂꯥꯁꯇꯤꯛ ꯀꯩꯀꯥꯁꯨ ꯑꯝꯇ ꯌꯥꯎꯔꯛꯇ꯭ꯔꯦ꯫" ꯇꯤꯅꯥꯅ, "ꯍꯣꯏ ꯏꯃꯥ, ꯑꯗꯣ ꯅꯨꯡꯇꯤꯒꯤ ꯂꯥꯛꯁꯤꯀꯣ ꯁꯤꯗ꯫" ꯏꯕꯦꯝꯆꯥꯅ, "ꯅꯪꯕꯨ ꯁ꯭ꯀꯨꯜ ꯆꯠꯂꯗꯤ ꯌꯥꯔꯣꯏꯅꯦ ꯅꯨꯡꯇꯤꯒꯤ ꯂꯥꯛꯄ ꯍꯥꯏꯁꯦ꯫" ꯇꯤꯅꯥꯅ ꯑꯃꯨꯛ, "ꯑꯁ, ꯑꯗꯨꯁꯨ ꯆꯨꯝꯃꯤꯅꯦ꯫ ꯑꯗꯨꯗꯤ ꯁꯨꯇꯤ ꯈꯨꯗꯤꯡꯒꯤ ꯑꯣꯏꯅ ꯂꯥꯛꯁꯤꯀꯣ꯫" ꯏꯕꯦꯝꯆꯥꯅ, "ꯍꯣꯏ, ꯍꯣꯏ꯫" ꯑꯁꯨꯝꯅ ꯃꯈꯣꯏ ꯃꯃꯥ ꯃꯆꯥꯗꯨ ꯏꯁꯤꯡ ꯆꯥꯏꯕ ꯂꯣꯏꯔꯕ ꯃꯇꯨꯡ ꯑꯃꯨꯛ ꯃꯌꯨꯝꯂꯣꯝꯗ ꯍꯟꯈ꯭ꯔꯦ꯫ ꯉꯥꯏꯍꯥꯛꯀꯤ ꯃꯇꯨꯡꯗ ꯂꯥꯏꯖꯈꯣꯏ ꯃꯌꯨꯝ ꯌꯧꯔꯛꯇꯨꯅ ꯒꯥꯔꯤꯗꯨ ꯃꯈꯣꯏꯒꯤ ꯒꯦꯠꯇꯨꯗ ꯈꯥꯝꯃꯤ꯫ ꯂꯥꯏꯖꯅ, "ꯑꯗꯨꯗꯤ ꯑꯩ ꯑꯃꯨꯛ ꯂꯩꯍꯧꯔꯒꯦꯀꯣ, ꯗꯥ ꯇꯣꯝꯊꯤꯟ꯫" ꯇꯣꯝꯊꯤꯟꯅ, "ꯍꯣꯏ, ꯑꯗꯣ꯫" ꯂꯥꯏꯖꯅ, "ꯀꯩꯅꯣ?" ꯇꯣꯝꯊꯤꯟꯅ ꯑꯃꯨꯛ, "ꯀꯩꯁꯨ ꯅꯠꯇꯦꯗ꯫ ꯍꯣꯔꯦꯟ ꯀꯣꯜ ꯇꯧꯔꯛꯀꯦ ꯍꯥꯏꯕ꯫" ꯂꯥꯏꯖ ꯅꯣꯛꯐꯦꯠ ꯇꯧꯔꯒ, "ꯌꯥꯏꯌꯦ꯫" ꯇꯣꯝꯊꯤꯟꯅ, "ꯌꯥꯝ ꯐꯔꯦ ꯑꯗꯨꯗꯤ꯫" ꯂꯥꯏꯖꯅ ꯑꯃꯨꯛ, "ꯑꯗꯨꯗꯤ ꯑꯩ ꯑꯃꯨꯛ ꯆꯪꯂꯒꯦꯀꯣ꯫ ꯕꯥꯏ꯫" ꯇꯣꯝꯊꯤꯟꯅ, "Bye bye, love you, my darling꯫" ꯑꯁꯤ ꯍꯥꯏꯔꯝꯂꯒ ꯒꯥꯔꯤꯗꯨ ꯊꯧꯈ꯭ꯔꯦ꯫ ꯂꯥꯏꯖꯅ, "ꯑꯌꯥ!" ꯂꯥꯏꯖꯁꯨ ꯃꯣꯃꯣꯟ ꯅꯣꯛꯅ ꯃꯌꯨꯝꯂꯣꯝꯗ ꯆꯪꯂꯛꯂꯝꯃꯤ꯫ ꯍꯤꯌꯥꯏꯅꯨꯅ, "ꯍ, ꯀꯔꯤꯅꯣ ꯏꯕꯦꯝꯃ, ꯅꯪꯒꯤ ꯁ꯭ꯀꯨꯜ ꯍꯜꯂꯛꯄꯁꯤ ꯅꯣꯡꯃ ꯅꯣꯡꯃꯒꯤ ꯁꯨꯝ ꯁꯨꯝ ꯊꯦꯡꯊꯔꯛꯂꯤꯁꯤꯅ?" ꯂꯥꯏꯖꯅ, "ꯑꯁ, ꯊꯦꯡꯗꯤꯌꯦ ꯏꯃꯥ꯫" ꯍꯤꯌꯥꯏꯅꯨꯅ, "ꯅꯪꯀꯣ, ꯅꯪ ꯀꯩꯅꯣꯝꯃ ꯏꯇꯧ ꯇꯧꯔꯦ ꯍꯟꯗꯛ ꯃꯔꯛꯁꯤ꯫ ꯑꯁ, ꯑꯩꯈꯣꯏ ꯃꯥꯁꯤꯃ꯫" ꯑꯁꯤ ꯍꯥꯏꯔꯝꯂꯒ ꯂꯥꯏꯖ ꯏꯃꯨꯡꯂꯣꯝꯗ ꯆꯪꯈ꯭ꯔꯦ꯫ ꯍꯤꯌꯥꯏꯅꯨ ꯇꯞꯅ ꯁꯣꯜꯍꯧꯏ, "ꯃꯁꯤꯕꯨ ꯀꯔꯤꯒ ꯇꯧꯔꯖꯥꯠꯅꯣꯅꯦ ꯍꯟꯗꯛ ꯃꯔꯛꯁꯤꯕꯣ?" ꯂꯥꯏꯖꯗꯨ ꯏꯃꯨꯡꯗ ꯄ꯭ꯔꯞ ꯄ꯭ꯔꯞ ꯆꯪꯂꯛꯂꯒ ꯕꯦꯒꯇꯨ ꯊꯝꯃꯒ ꯃꯐꯤꯒ ꯍꯣꯡꯗꯉꯩ ꯐꯝꯃꯤ꯫ ꯂꯥꯏꯖꯒꯤ ꯃꯅꯥꯀꯣꯡꯗꯨꯗ ꯉꯁꯥꯏ ꯇꯣꯝꯊꯤꯟꯅ ꯍꯥꯏꯈꯤꯕꯗꯨ ꯍꯟꯖꯤꯟ ꯍꯟꯖꯤꯟ ꯅꯥꯁꯣꯟ ꯄꯤꯛꯅ ꯇꯥꯗꯨꯅ ꯂꯩꯔꯦ꯫ "ꯑꯩ ꯅꯪꯕꯨ ꯊꯃꯣꯏ ꯁꯦꯡꯅ ꯅꯨꯡꯁꯤꯌꯦ ꯂꯥꯏꯖ꯫ ꯑꯩ ꯅꯪꯕꯨ ꯊꯥꯗꯣꯛꯂꯣꯏ ꯃꯄꯣꯛꯁꯤꯃꯒꯤ꯫" ꯑꯃꯨꯛ ꯉꯁꯥꯏ ꯃꯄꯤ ꯇꯩꯊꯣꯛꯄꯗꯨ ꯑꯃꯨꯛ ꯅꯤꯡꯁꯤꯡꯂꯛꯏ꯫ ꯂꯥꯏꯖ ꯃꯆꯤꯟꯗ ꯇꯞꯅ, "ꯗꯥ ꯇꯣꯝꯊꯤꯟ, ꯉꯁꯤꯗꯤ ꯅꯪꯁꯨ ꯑꯩꯁꯨ ꯉꯁꯤꯗꯤ ꯊꯃꯣꯏꯗ ꯂꯣꯠꯇꯨꯅ ꯊꯝꯂꯝꯕ ꯄꯨꯛꯅꯤꯡꯒꯤ ꯋꯥꯔꯣꯜ ꯄꯨꯝꯕ ꯐꯣꯡꯗꯣꯛꯅꯔꯦꯀꯣ꯫ ꯑꯩꯗꯤ ꯅꯪꯕꯨ ꯃꯄꯣꯛꯁꯤꯃꯒꯤ ꯑꯣꯏꯅ ꯅꯨꯡꯁꯤꯒꯅꯤ꯫ ꯅꯪꯁꯨ ꯑꯩꯕꯨ ꯅꯨꯡꯁꯤꯕꯤꯌꯨꯀꯣ꯫" ꯑꯃꯨꯛꯁꯨ ꯃꯊꯟꯅꯇ ꯅꯣꯛꯆꯩ꯫ ꯉꯥꯏꯍꯥꯛ ꯂꯩꯔꯒ ꯂꯥꯏꯖ ꯗ꯭ꯔꯦꯁ ꯀꯩꯀꯥ ꯍꯣꯡꯂꯒ ꯃꯃꯥꯒꯤ ꯃꯅꯥꯛꯇ ꯂꯥꯛꯂꯝꯃꯤ꯫ ꯂꯥꯏꯖꯅ, "ꯏꯃꯥ꯫" ꯍꯤꯌꯥꯏꯅꯨꯅ, "ꯍꯥꯎ, ꯀꯩꯅꯣ?" ꯂꯥꯏꯖꯅ ꯑꯃꯨꯛ, "ꯑꯩꯈꯣꯏ ꯄꯥꯕꯨꯡꯗꯤ?" ꯍꯤꯌꯥꯏꯅꯨꯅ, "ꯍꯜꯂꯛꯇ꯭ꯔꯤ꯫" "ꯑꯣ, ꯅꯍꯥꯟꯈꯩꯅ ꯌꯥꯝ ꯉꯟꯇꯥ ꯉꯟꯇꯥ ꯍꯜꯂꯛꯄꯅꯤ, ꯑꯩ ꯁ꯭ꯀꯨꯜ ꯍꯜꯂꯛꯇ꯭ꯔꯤꯉꯩꯗ꯫" ꯍꯤꯌꯥꯏꯅꯨꯅ ꯑꯃꯨꯛ, "ꯑꯗꯣ ꯉꯁꯤꯗꯤ ꯍꯜꯂꯛꯇ꯭ꯔꯤ꯫" ꯂꯥꯏꯖꯅ, "ꯑꯁ, ꯑꯗꯨ ꯏꯃꯥ꯫" ꯍꯤꯌꯥꯏꯅꯨꯅ, "ꯀꯩꯅꯣꯃꯦ ꯕꯦꯝꯃ ꯅꯪꯕꯣ?" ꯂꯥꯏꯖ ꯃꯌꯥ ꯏꯍꯤ ꯍꯤꯒꯠꯈꯩ, "ꯑꯩꯁꯤ ꯂꯩꯁꯥꯕꯤ ꯐꯥꯔꯕꯕ? ꯑꯩꯁꯤ ꯃꯁꯛꯀ ꯐꯖꯕ꯭ꯔꯕ?" ꯍꯤꯌꯥꯏꯅꯨ ꯃꯃꯤꯠꯇꯨ ꯂꯥꯎꯊꯣꯛꯂꯒ, "ꯏ, ꯀꯩꯅꯣ ꯕꯦꯝꯃ, ꯅꯪ ꯀꯩ ꯂꯥꯏꯒ ꯑꯃꯨꯛ ꯑꯣꯛꯅꯔꯨꯔꯒꯦ ꯅꯪꯅ ꯇꯧꯔꯤꯁꯤꯅ?" ꯂꯥꯏꯖꯅ, "ꯑꯁ, ꯑꯣꯛꯅꯗꯦ ꯑꯝꯇꯒ꯫ ꯃꯤꯅ ꯍꯥꯏꯁꯤꯗꯤ ꯈꯨꯝꯗꯦ, ꯑꯗꯨꯒ ꯑꯩꯈꯣꯏ ꯃꯥꯁꯤꯗꯤ꯫" ꯍꯤꯌꯥꯏꯅꯨꯗꯨ ꯉꯁꯤꯗꯤ ꯌꯥꯝꯅ ꯉꯛꯄ ꯑꯃꯗꯤ ꯅꯣꯛꯅꯤꯡꯕ ꯐꯥꯎꯏ, ꯍꯥꯏꯕꯗꯤ ꯅꯣꯡꯃꯇ ꯑꯁꯨꯃꯥꯏꯅ ꯂꯥꯏꯖ ꯑꯃꯨꯛꯇ ꯇꯧꯗ꯭ꯔꯤꯕ ꯃꯑꯣꯡꯅꯤ꯫ ꯑꯗꯨꯒ ꯍꯧꯖꯤꯛꯇꯗ ꯑꯉꯥꯡ ꯃꯆꯥꯒꯨꯝ ꯃꯃꯥꯗ ꯀꯦꯔꯛꯄꯁꯤꯗ ꯍꯤꯌꯥꯏꯅꯨꯅ, "ꯐꯔꯦ, ꯐꯔꯦ, ꯏꯆꯥ ꯂꯩꯁꯥꯕꯤ ꯐꯔꯦ, ꯃꯁꯛꯁꯨ ꯐꯖꯩ꯫" ꯂꯥꯏꯖꯅ, "ꯑꯌꯥ, ꯑꯁꯦꯡꯕꯒꯤ?" ꯍꯤꯌꯥꯏꯅꯨꯅ, "ꯍꯣꯏꯅꯦ, ꯍꯣꯏꯅꯦ꯫" ꯂꯥꯏꯖꯗꯨ ꯍꯔꯥꯎꯅ ꯆꯪꯈ꯭ꯔꯦ꯫ ꯍꯤꯌꯥꯏꯅꯨꯅ, ꯀꯩꯅꯣꯅꯦ ꯍꯧꯖꯤꯛꯇ ꯑꯉꯥꯡ ꯁꯥꯒꯠꯂꯛꯏꯁꯤꯅ?" ꯁꯣꯝꯗꯅ ꯇꯣꯝꯊꯤꯟ ꯒꯥꯔꯤꯗꯨ ꯃꯣꯏꯒꯤ ꯈꯥꯝꯐꯝꯗꯨꯗ ꯈꯥꯝꯂꯒ ꯆꯪꯂꯛꯏ꯫ ꯇꯣꯝꯊꯤꯟꯒꯤ ꯃꯃꯥ ꯃꯦꯝꯃꯁꯨ ꯃꯥꯡꯒꯣꯜꯗ ꯆꯦꯡ ꯈꯞꯇꯨꯅ ꯂꯩꯔꯝꯃꯤ꯫ ꯃꯦꯝꯃꯅ, "ꯍꯥ, ꯍꯟꯕꯤꯔꯛꯂꯕ꯭ꯔꯥ ꯑꯩꯈꯣꯏ ꯁꯥꯔ ꯑꯣꯖꯥꯕꯣ?" ꯇꯣꯝꯊꯤꯟꯅ, "ꯑꯁ, ꯏꯃꯥ!" ꯃꯦꯝꯃꯅ, "ꯅꯪꯕꯨ ꯑꯩꯅ ꯆꯦꯡꯒ ꯈꯞꯂꯤꯁꯤ ꯅꯪ ꯌꯦꯡꯕ ꯅꯨꯡꯉꯥꯏꯔꯤꯕ꯭ꯔꯕ?" ꯇꯣꯝꯊꯤꯟꯅ, "ꯑꯣ, ꯑꯩ ꯀꯩꯗꯧ ꯍꯥꯏꯕꯅꯣ ꯑꯗꯣ?" ꯃꯦꯝꯃꯅ, "ꯅꯪ ꯅꯁꯥꯅ ꯈꯪꯖꯗ꯭ꯔꯕꯣ? ꯏꯃꯧꯗꯣ ꯄꯨꯔꯛꯑꯣ, ꯁꯠ ꯁꯠ ꯄꯨꯔꯛꯑꯣ꯫" ꯇꯣꯝꯊꯤꯟꯅ, "ꯑꯁ, ꯏꯃꯧ, ꯏꯃꯧ꯫" ꯑꯁꯤ ꯍꯥꯏꯔꯒ ꯇꯣꯝꯊꯤꯟ ꯉꯥꯏꯍꯥꯛ ꯂꯩ, ꯑꯗꯨꯒ ꯂꯥꯏꯖꯕꯨ ꯑꯃꯨꯛ ꯅꯤꯡꯁꯤꯡꯂꯛꯇꯨꯅ ꯇꯣꯝꯊꯤꯟ ꯃꯃꯥꯒꯤ ꯃꯅꯥꯛꯇ ꯈꯔ ꯈꯖꯤꯛ ꯆꯪꯁꯤꯟꯗꯨꯅ ꯅꯣꯛꯐꯦꯠ ꯇꯧꯔꯒ ꯍꯥꯏꯔꯛꯏ, "ꯏꯃꯥ, ꯀꯩꯅꯣꯝ ꯍꯥꯏꯕꯤꯌꯨꯔꯥ?" ꯃꯦꯝꯃꯅ, "ꯍꯣ, ꯀꯔꯤꯅꯣ? ꯀꯔꯤ ꯍꯥꯏꯗꯧꯔꯤꯒꯦ? ꯑꯩ ꯋꯥꯒ ꯑꯝꯇ ꯇꯥꯖꯅꯤꯡꯗ꯭ꯔꯦ꯫ ꯅꯣꯏ ꯃꯌꯥꯝꯒꯤ ꯍꯣꯠꯅꯕꯗ ꯁꯤꯗꯧꯔꯦ꯫" ꯇꯣꯝꯊꯤꯟꯅ, "ꯑꯁ, ꯑꯩꯈꯣꯏ ꯃꯥꯁꯤꯗꯤ꯫ ꯍꯣ, ꯑꯩꯅ ꯍꯥꯏꯗꯣꯏ ꯋꯥꯁꯦ ꯀꯩꯅꯣꯒꯤꯅꯦ꯫" ꯃꯦꯝꯃꯅ, "ꯀꯩꯅꯣ, ꯀꯩꯅꯣꯒꯤꯅꯦꯕꯣ? ꯏꯃꯧꯒꯤ ꯃꯇꯥꯡꯗꯔꯣ?" ꯇꯣꯝꯊꯤꯟ ꯅꯣꯛꯂꯒ, "ꯍꯣꯏ꯫" ꯃꯦꯝꯃ ꯍꯔꯥꯎꯅ, "ꯍꯥ, ꯏꯃꯧ ꯀꯩꯗꯧꯔꯒꯦ? ꯍꯥꯏꯌꯨ, ꯍꯥꯏꯌꯨ, ꯏꯃꯧ ꯀꯩꯗꯧꯔꯤꯅꯣꯕ?" ꯇꯣꯝꯊꯤꯟꯅ, "ꯀꯩꯁꯨꯝ ꯇꯧꯗꯦ꯫" ꯃꯦꯝꯃꯅ ꯑꯃꯨꯛ, "ꯑꯗꯣ ꯏꯃꯧ ꯍꯥꯏꯁꯤꯕꯨ ꯀꯔꯝꯕꯅꯣꯅꯦ?" ꯇꯣꯝꯊꯤꯟꯅ, "ꯑꯁ, ꯈꯪꯗ꯭ꯔꯕꯣ? ꯏꯃꯥꯅꯒ ꯌꯥꯝꯅ ꯄꯥꯝꯖꯕꯗꯣ, ꯑꯗꯨꯗꯣ꯫" "ꯍꯥ? ꯑꯣ, ꯑꯗꯨꯗꯣ ꯑꯩꯒꯤ ꯏꯃꯧ ꯑꯣꯏꯅ ꯐꯪꯗꯣꯔꯕ?" "ꯑꯩꯅ ꯉꯁꯤꯗꯣ꯫" ꯑꯁꯤ ꯍꯥꯏꯔꯒ ꯉꯁꯥꯏ ꯂꯥꯏꯖ ꯃꯈꯣꯏ ꯑꯅꯤꯅ ꯍꯥꯏꯅꯈꯤꯕ, ꯉꯥꯡꯅꯈꯤꯕ ꯃꯌꯥꯝꯗꯨ ꯁꯝꯂꯞꯅ ꯇꯝꯂꯝꯃꯤ꯫ "ꯑꯣ, ꯈꯪꯉꯦ, ꯈꯪꯉꯦ꯫ ꯏꯃꯥ, ꯏꯆꯥꯅ ꯉꯍꯥꯟ ꯃꯈꯩ ꯀꯗꯥꯏꯗꯅꯣ ꯈꯪꯗꯅ ꯆꯠꯂꯤꯁꯤꯗꯤ ꯏꯃꯧ ꯅꯨꯄꯤ ꯂꯥꯏꯖ ꯁꯦꯟꯅꯕ ꯑꯣꯏꯔꯦ꯫" "ꯌꯥꯏ, ꯌꯥꯏ, ꯏꯃꯥꯅ ꯌꯥꯏ꯫ ꯑꯗꯣ ꯑꯊꯨꯕ ꯃꯇꯝꯗ ꯄꯨꯁꯤꯜꯂꯛꯅꯕ ꯇꯧꯔꯛꯑꯣ꯫ ꯏꯃꯥꯅꯦ, ꯏꯃꯧꯗꯣ ꯃꯁꯛ ꯌꯥꯝꯅ ꯎꯅꯤꯡꯉꯦ꯫" ꯇꯣꯝꯊꯤꯟꯅ, "ꯏꯃꯥ, ꯃꯤ ꯑꯉꯥꯡ ꯑꯣꯏꯔꯤꯌꯦ꯫" "ꯍꯩꯃꯥ, ꯀꯩꯗꯧꯏ ꯍꯥꯏꯒꯦ ꯑꯉꯥꯡ ꯑꯣꯏꯔꯒ? ꯑꯍꯟ ꯆꯤꯡꯒꯟꯕꯤ ꯑꯐꯥꯎꯕꯤ ꯂꯧꯗꯧ ꯁꯔꯨꯛ ꯑꯉꯥꯡ ꯂꯧ ꯍꯥꯏꯅꯔꯤꯕꯅꯤꯅꯦ꯫ ꯑꯗꯨꯅꯅꯤ, ꯑꯉꯥꯡ ꯑꯣꯏꯒꯦ ꯑꯣꯏꯖꯁꯅꯨ, ꯀꯩꯁꯨ ꯀꯥꯏꯗꯦ꯫ ꯑꯉꯥꯡ ꯑꯣꯏꯕꯗꯨꯅꯕꯨ ꯐꯔꯤꯕꯅꯤ꯫ ꯍꯌꯦꯡꯋꯥꯏ ꯏꯃꯥꯅ ꯏꯈꯨꯠ ꯆꯥꯅ ꯋꯥꯔꯛꯇꯧꯔꯤꯕꯅꯤ꯫" ꯇꯣꯝꯊꯤꯟꯅ, "ꯑꯣ, ꯑꯗꯨꯃꯥꯏꯅ ꯇꯧꯕ ꯑꯃꯁꯨ ꯂꯩꯕꯣꯏꯔꯦ꯫" ꯑꯁꯤ ꯍꯥꯏꯔꯒ ꯅꯣꯛꯏ꯫ ꯃꯦꯝꯃꯅ, "ꯅꯪꯁꯤꯗꯤꯀꯣ, ꯑꯗꯣ ꯑꯇꯩ ꯑꯇꯩ ꯂꯥꯏꯔꯤ ꯃꯈꯣꯏꯒꯤ ꯏꯃꯥ ꯄꯥꯕꯨꯡꯗꯣ ꯑꯗꯨꯗꯨꯒ ꯑꯩꯈꯣꯏꯒ ꯍꯥꯟꯅ ꯁꯛꯈꯪ ꯃꯥꯏꯈꯪꯅꯅꯕ ꯇꯧꯁꯤ꯫ ꯉꯍꯥꯟꯃꯨꯛꯁꯨ ꯃꯣꯏꯅ ꯍꯥꯏꯔꯛꯑꯦ ꯍꯥꯏꯈꯤꯕꯒꯨꯝ ꯇꯧꯗꯥꯏꯅꯦ?" ꯇꯣꯝꯊꯤꯟꯅ, "ꯍꯥꯏꯔꯛꯑꯦ ꯏꯃꯥ꯫" "ꯑꯣ, ꯑꯗꯣ ꯅꯨꯄꯤ ꯃꯆꯥꯗꯣ ꯅꯪꯅ ꯅꯣꯡꯃꯇ ꯁꯤꯗ ꯄꯣꯔꯛꯑꯣ꯫ ꯅꯃꯥꯒ ꯍꯥꯟꯅ ꯈꯪꯅꯒꯦ, ꯍꯥꯟꯅ ꯏꯃꯧꯒꯤ ꯃꯒꯨꯟ ꯌꯦꯡꯊꯣꯛꯀꯦ꯫" ꯇꯣꯝꯊꯤꯟꯅ, "ꯏ, ꯈꯪꯅꯕꯗꯤ ꯉꯁꯤꯗ ꯈꯪꯅꯗ ꯉꯥꯏꯔꯤ, ꯑꯗꯨꯒ ꯑꯁ, ꯑꯩꯈꯣꯏ ꯃꯥꯒꯤ ꯏꯔꯥꯡꯗꯤ꯫" "ꯑꯩꯅꯦ, ꯑꯩꯅꯦ, ꯑꯗꯨ ꯑꯗꯥꯒ ꯈꯪꯗꯦ꯫ ꯑꯩꯗꯤ ꯍꯥꯏꯔꯤꯁꯤꯅꯤꯀꯣ, ꯏꯃꯧꯗꯣ ꯄꯨꯕꯤꯔꯛꯑꯣ, ꯑꯗꯨꯒ ꯑꯊꯨꯕ ꯃꯇꯝꯗ ꯂꯨꯍꯣꯡꯅꯕ ꯇꯧꯔꯁꯤ꯫" ꯇꯣꯝꯊꯤꯟꯅ ꯑꯃꯨꯛ, "ꯍꯣ, ꯑꯗꯨꯗꯤ ꯏꯃꯥꯅ ꯍꯦꯛ ꯇꯧꯔꯨꯔꯣ꯫" ꯃꯦꯝꯃꯅ, "ꯏ, ꯇꯥꯅꯤꯡꯗꯦꯀꯣ, ꯑꯣꯏꯔꯣꯏ ꯄꯥꯔꯣꯏꯗꯕ ꯉꯥꯡꯂꯛꯀꯅꯣ, ꯌꯥꯝ ꯇꯥꯅꯤꯡꯗꯦ꯫" ꯇꯣꯝꯊꯤꯟꯅ, "ꯑꯩ ꯆꯪꯉꯤ ꯏꯃꯥ, ꯅꯪ ꯂꯩꯍꯧꯔꯣ꯫" ꯑꯁꯤ ꯍꯥꯏꯔꯝꯂꯒ ꯇꯣꯝꯊꯤꯟꯗꯨ ꯏꯃꯨꯡꯗ ꯆꯪꯈ꯭ꯔꯦ꯫ ꯃꯦꯝꯃꯅ, "ꯑꯁꯤꯅꯅꯤ ꯋꯥ ꯑꯃꯠꯇꯅꯦ ꯅꯦꯅꯥ ꯇꯥꯅ ꯉꯥꯡꯅꯕ ꯌꯥꯄꯣꯟꯇꯦ꯫ ꯃꯁꯤ ꯀꯩꯅꯣꯝꯃ ꯏꯇꯧ ꯇꯧꯔꯤꯌꯦ ꯃꯁꯤ꯫" "ꯑꯗꯨ ꯑꯣꯏꯔꯁꯨ ꯏꯃꯧ ꯐꯥꯎꯗꯤ ꯐꯪꯗꯣꯔꯦꯗꯅ꯫ ꯑꯩꯗꯤ ꯏꯃꯧꯗꯨ ꯈꯔ ꯊꯨꯅ ꯄꯨꯁꯤꯜꯂꯛꯂꯗꯤ ꯐꯗꯧꯅꯤ꯫ ꯑꯗꯨꯕꯨ ꯑꯩꯒꯤ ꯏꯆꯥꯅꯨꯄꯥꯁꯤ ꯃꯁꯤꯒꯤ ꯑꯔꯤꯕꯁꯤꯅꯅꯦ ꯌꯥꯗ꯭ꯔꯤꯕꯅꯤꯅꯦ꯫ ꯈꯪꯗ꯭ꯔꯦꯗ, ꯊꯣꯛꯄ ꯑꯃ ꯃꯥꯏꯅ ꯂꯥꯛꯆꯔꯁꯅꯤ꯫ ꯈꯪꯗ꯭ꯔꯦꯗ, ꯑꯗꯨꯕꯨ ꯌꯦꯡꯗꯤ ꯌꯦꯡꯅꯤꯡꯈ꯭ꯔꯦꯗ ꯑꯩꯒꯤ ꯏꯃꯧꯗꯨꯕꯣ꯫" ꯃꯦꯝꯃ ꯋꯥꯍꯩꯗꯨ ꯍꯥꯏꯅ ꯍꯥꯏꯅ ꯃꯍꯥꯛꯅ ꯇꯧꯔꯤꯕ ꯊꯕꯛꯇꯨꯗ ꯑꯃꯨꯛ ꯃꯥꯏ ꯑꯣꯟꯁꯤꯟꯈ꯭ꯔꯦ꯫ ꯁꯣꯝꯗ ꯐꯠꯇꯕꯗꯒꯤ ꯐꯠꯇ꯭ꯔꯕ, ꯃꯊꯣꯡ ꯍꯨꯛꯇ꯭ꯔꯕꯗꯒꯤ ꯑꯣꯛꯇꯕ ꯂꯝꯖꯥꯎꯒꯤ ꯁꯥ ꯃꯔꯤꯗꯨ ꯂꯝꯕꯦꯟꯗ ꯆꯠꯄ ꯅꯨꯄꯤ ꯑꯉꯥꯡꯁꯤꯡꯗ ꯑꯌꯦꯠ ꯑꯄꯟ ꯄꯤꯗꯨꯅ ꯅꯤꯁꯥ ꯈꯥꯏꯗꯨꯅ ꯂꯩꯔꯤ꯫ ꯈꯥꯕꯅ, "ꯎꯈꯤꯗꯕꯕꯨ ꯀꯨꯏꯔꯦꯅꯦ ꯑꯩꯒꯤ ꯊꯃꯣꯏꯒꯤ ꯂꯩꯔꯥꯡꯗꯨꯕꯣ꯫" ꯀꯥꯛꯄꯅ, "ꯍꯧꯖꯤꯛ ꯀꯣꯏꯊꯤ ꯊꯤꯔꯨꯁꯦ ꯍꯥꯏꯕ꯭ꯔꯣ?" ꯑꯕꯤꯅꯥꯁꯅ ꯑꯃꯨꯛ, "ꯑꯁ, ꯑꯣꯏꯔꯣꯏꯗꯕꯗ ꯊꯤꯕ ꯀꯥꯏꯅꯒ꯫" ꯗꯦꯅꯤꯌꯦꯜꯅ, "ꯑꯗꯨꯅꯤ, ꯃꯌꯨꯝ ꯗꯥꯏꯔꯦꯛ ꯈꯪꯕꯁꯨ ꯅꯠꯇꯦ, ꯑꯗꯨꯒ ꯅꯣꯛꯇꯨꯝ ꯅꯣꯛꯅꯤꯡꯉꯤꯅꯦ꯫" ꯑꯁꯤ ꯍꯥꯏꯔꯒ ꯑꯕꯤꯅꯥꯁꯀ ꯗꯦꯅꯤꯌꯦꯜꯒꯗꯨ ꯅꯣꯛꯏ, ꯑꯗꯨꯒ ꯈꯥꯕꯒ ꯀꯥꯛꯄꯒꯗꯤ ꯅꯣꯛꯇꯦ꯫ ꯈꯥꯕ ꯈꯣꯏꯗꯧ ꯁꯥꯎꯅꯤꯡꯂꯛꯇꯨꯅ ꯗꯦꯅꯤꯌꯦꯜꯒ ꯑꯕꯤꯅꯥꯁꯀꯗ ꯈꯪꯂꯥꯎ ꯂꯥꯎꯔꯛꯏ꯫ "ꯍꯩ, ꯇꯥꯅꯤꯡꯗꯦ, ꯅꯣꯛꯂꯛꯀꯅꯣ꯫ ꯅꯣꯏ ꯑꯅꯤꯁꯨ ꯂꯣꯏꯁꯤꯟꯕꯤꯌꯨ ꯍꯥꯏꯕ꯭ꯔꯥ ꯍꯥ? ꯎꯁꯤꯠꯇꯕ ꯁꯥꯔꯗꯅ ꯑꯔꯦꯝꯕꯗ꯫" ꯑꯅꯤꯗꯨ ꯈꯥꯕꯒꯤ ꯃꯃꯤꯠ ꯃꯅꯥ ꯆꯣꯡꯊꯣꯛꯈꯩ ꯁꯞꯇ꯭ꯔ ꯑꯃ ꯂꯥꯎꯔꯛꯄꯗꯨꯗ ꯅꯣꯛꯂꯝꯕ ꯑꯅꯤꯗꯨ ꯆꯞ ꯍꯦꯛ ꯂꯦꯞꯄꯤ, ꯑꯗꯨꯒ ꯀꯤꯔꯨꯞ ꯀꯤꯔꯨꯞ ꯈꯥꯕꯗ ꯑꯅꯤꯗꯨ ꯌꯦꯡꯉꯤ, ꯀꯥꯛꯄꯗ ꯑꯃꯨꯛ ꯌꯦꯡ ꯇꯧꯗꯨꯅ ꯂꯩ꯫ ꯑꯕꯤꯅꯥꯁꯅ ꯇꯞꯅ ꯗꯦꯅꯤꯌꯦꯜꯗ ꯆꯤꯔꯣꯟ ꯇꯧꯔꯛꯏ, "ꯀꯩꯅꯣ, ꯑꯩꯈꯣꯏ ꯀꯩꯅꯣꯁꯤ ꯄꯨꯔꯥ ISTV channel ꯑꯃꯅꯤꯅꯦ, ꯑꯗꯨꯁꯨ ꯀꯣꯛ ꯆꯥꯛꯄꯒꯤ꯫" ꯗꯦꯅꯤꯌꯦꯜꯅ, "ꯑꯧ, ꯑꯗꯨꯅꯦ ꯍꯥꯏꯁꯤ꯫ ꯀꯩꯅꯣꯝꯅꯤ, ꯍꯥꯟꯅꯗꯩ ꯈꯔ ꯍꯦꯟꯖꯤꯟꯈ꯭ꯔꯦ ꯚꯣꯂꯨꯝ ꯂꯩꯈꯠꯄꯁꯤ꯫" ꯑꯕꯤꯅꯥꯁꯅ, "ꯑꯁ, ꯑꯩꯅꯦ ꯃꯁꯤꯒꯤ ISTV ꯆꯦꯅꯦꯜꯁꯤꯒ ꯄꯨꯜꯂꯔꯣꯏ ꯇꯧꯕꯅꯤ, ꯑꯗꯣ ꯉꯝꯗꯦꯕ꯫ ꯃꯥꯒꯤꯗꯩ ꯀꯩꯀꯩ ꯑꯆꯥ ꯑꯊꯛ ꯐꯪꯈꯤꯕ, ꯍꯥꯏꯗꯤ ꯀꯥꯟꯅꯕꯗꯣ, ꯑꯗꯨꯏ ꯈꯜꯂꯒ ꯌꯥꯎꯕꯅꯦꯃꯦ꯫" ꯗꯦꯅꯤꯌꯦꯜꯅ ꯑꯃꯨꯛ, "ꯑꯗꯨꯅꯤ, ꯑꯩꯁꯨ ꯅꯪꯒ ꯆꯞ ꯃꯥꯟꯅꯩ꯫ ꯑꯗꯣ ꯑꯩ ꯃꯤꯍꯨꯟꯒꯁꯤ ꯅꯝꯕꯔ 2 ꯇꯧꯐꯝꯗ ꯍꯣꯟꯈ꯭ꯔꯦ, ꯑꯗꯨꯁꯨ ꯍꯧꯖꯤꯛꯀꯤ ꯈꯨꯂꯥꯎꯗꯨꯗ꯫ ꯍꯣꯏ ꯃꯥ, ꯑꯩꯗꯤ ꯁꯥ ꯀꯩ ꯂꯥꯛꯄꯒ ꯃꯥꯜꯂꯨꯔꯦ꯫" ꯑꯕꯤꯅꯥꯁꯅ, "ꯅꯪꯁꯨꯕ ꯑꯣꯟꯊꯣꯛ ꯑꯣꯟꯊꯣꯛꯄ ꯁꯟ ꯍꯨꯔꯥꯟꯕ ꯃꯥꯟꯕ ꯅꯪꯅ ꯍꯦꯛ ꯍꯥꯏꯗꯣꯔꯛꯄꯁꯤꯃ꯫" ꯗꯦꯅꯤꯌꯦꯜꯅ, "ꯏ, ꯑꯩꯕꯨ ꯁꯟ ꯍꯨꯔꯥꯟꯕ ꯀꯥꯏꯅꯒ꯫ ꯏꯕꯣ, ꯅꯪꯗꯤ ꯍꯥꯃꯦꯡ ꯍꯨꯔꯥꯟꯕ ꯃꯥꯜꯂꯦ, ꯍꯥꯃꯦꯡ꯫ Father of God." ꯑꯕꯤꯅꯥꯁꯅ, "ꯀꯤꯟ ꯆꯥꯅꯤ ꯑꯗꯩꯗꯤ ꯅꯪ꯫" ꯑꯅꯤꯗꯨ ꯄꯨꯔꯥ ꯃꯣꯟꯗ꯭ꯔꯪ ꯑꯃꯗꯅꯤ ꯂꯩꯔꯤꯗꯣ, ꯃꯣꯏꯅꯤꯒꯤ ꯊꯣꯛꯄ ꯋꯥꯔꯤ ꯁꯥꯟꯅꯔꯤ꯫ ꯈꯥꯕꯅ, "ꯑꯣꯏ, ꯀꯩꯅꯣ ꯃꯣꯏꯅꯤꯅ ꯇꯧꯔꯤꯁꯤꯅ? ꯎꯁꯤꯠꯇꯦꯅꯦ, ꯈꯪꯅꯤ꯫" ꯑꯁꯤ ꯍꯥꯏꯔꯒ ꯀꯥꯛꯄꯂꯣꯝꯗ ꯑꯃꯨꯛ ꯑꯣꯟꯁꯤꯜꯂꯛꯇꯨꯅ ꯍꯥꯏꯔꯛꯏ, "ꯑꯣꯏ, ꯁꯤꯠ ꯁꯤꯠ, ꯏꯁꯤꯡ ꯕꯥꯔꯇꯤꯟ ꯑꯝꯇ ꯄꯣꯔꯛꯑꯣ꯫" ꯀꯥꯛꯄꯅ, "ꯑꯁ, ꯀꯗꯥꯏꯗꯩꯅꯣ ꯍꯧꯖꯤꯛꯄꯣ?" ꯈꯥꯕ ꯁꯥꯎꯅ, "ꯑꯩꯅ ꯆꯠꯂꯣꯗꯤ ꯆꯠꯄ ꯀꯩꯗꯧꯒꯦ? ꯀꯅꯥꯒꯤ ꯀꯥꯏꯗꯒꯤ ꯍꯥꯏꯕ ꯌꯥꯕ꯭ꯔꯥ, ꯍꯥ?" ꯀꯥꯛꯄ ꯃꯁꯥꯗꯨ ꯊꯛꯀꯠꯄ ꯑꯃ ꯐꯥꯎꯏ꯫ "ꯐꯅꯤ꯫" ꯑꯁꯤ ꯍꯥꯏꯔꯝꯂꯒ ꯀꯤꯔꯨꯞ ꯀꯤꯔꯨꯞ ꯌꯦꯡꯂꯒ ꯂꯩ꯫ ꯈꯥꯕꯅ, "ꯆꯠꯂꯣ, ꯌꯥꯝ ꯊꯨꯅ ꯆꯠꯂꯣ, ꯑꯗꯨꯒ ꯁꯠ ꯁꯠ꯫" ꯀꯥꯛꯄ ꯍꯣꯏ ꯃꯥꯏꯒ ꯍꯥꯏꯔꯝꯗꯕꯤ ꯆꯠꯈ꯭ꯔꯦ꯫ ꯉꯥꯏꯍꯥꯛ ꯂꯩꯔꯒ ꯀꯥꯛꯄ ꯏꯁꯤꯡ ꯕꯥꯔꯇꯤꯟ ꯑꯃ ꯄꯨꯗꯨꯅ ꯂꯥꯛꯏ꯫ ꯈꯥꯕꯅ, "ꯄꯤꯔꯛꯑꯣ ꯁꯤꯗ꯫" ꯀꯥꯛꯄ ꯏꯁꯤꯡ ꯄꯤꯛ ꯊꯟꯅ ꯌꯥꯎꯕ ꯕꯥꯔꯇꯤꯟꯗꯨ ꯄꯤ꯫ ꯈꯥꯕꯁꯨ ꯂꯧꯏ꯫ ꯑꯗꯨꯒ ꯑꯕꯤꯅꯥꯁ ꯑꯃꯗꯤ ꯗꯦꯅꯤꯌꯦꯜꯒꯤ ꯃꯀꯣꯛꯇ ꯍꯩꯖꯤꯜꯂꯤ꯫ ꯃꯈꯣꯏ ꯑꯅꯤꯅ ꯁꯥꯟꯅꯔꯝꯕ ꯋꯥꯔꯤꯒ ꯄꯨꯡꯆꯥꯏ ꯍꯦꯛ ꯆꯥꯏꯈꯤ꯫ ꯑꯕꯤꯅꯥꯁ ꯈꯪꯄ꯭ꯔꯦꯛ ꯈꯪꯅ, "ꯍꯣꯏ ꯃꯥ, ꯀꯗꯣꯝꯗꯒꯤ ꯅꯣꯡꯖꯥꯎꯅꯣ?" ꯑꯁꯤ ꯍꯥꯏꯔꯒ ꯐ꯭ꯔꯪ ꯂꯥꯎꯅ ꯆꯣꯡꯈꯠꯂꯤ꯫ ꯗꯦꯅꯤꯌꯦꯜ ꯄꯦꯔꯤ ꯄꯦꯔꯤ, "ꯑꯁ, ꯂꯣꯏ ꯆꯣꯠꯂꯦ, ꯅꯥꯔꯅꯤꯌꯦ꯫ ꯗ꯭ꯔꯦꯁ ꯍꯣꯡꯗꯣꯛꯅꯕꯒ ꯑꯝꯇ ꯂꯩꯍꯧꯗ꯭ꯔꯦ, ꯂꯣꯏ ꯁꯨꯈ꯭ꯔꯦ꯫ ꯑꯩꯕꯨ ꯀꯩ?" ꯋꯥꯒ ꯍꯥꯏꯕ ꯅꯪꯗꯦ, ꯈꯥꯕ ꯁꯞꯇ꯭ꯔ ꯑꯃꯒ ꯂꯣꯏꯅꯅ ꯎꯔꯥꯎ ꯊꯔꯥꯎꯔꯒ ꯍꯥꯏꯔꯛꯏ, "ꯍꯩ, ꯇꯥꯅꯤꯡꯗꯦ, ꯅꯈꯣꯜ ꯁꯛꯇꯥꯗꯨꯒ ꯍꯪꯉꯣꯏꯅ ꯈꯣꯡꯕ ꯍꯦꯛ ꯃꯥꯜꯂꯗꯅ ꯆꯠꯂꯣ꯫" ꯑꯕꯤꯅꯥꯁꯇ ꯑꯃꯨꯛ ꯑꯣꯟꯁꯤꯜꯂꯛꯇꯨꯅ, "ꯑꯣꯏ, ꯏꯔꯣꯏ ꯍꯨꯔꯥꯟꯕ ꯃꯥꯟꯕ, ꯀꯩꯒꯤꯅꯣ ꯅꯣꯏ ꯑꯅꯤꯅ ꯅꯣꯛꯇꯨꯅꯒ ꯋꯥꯔꯤ ꯁꯥꯟꯅ ꯂꯩꯗꯣ? ꯑꯩꯅ ꯁꯣꯝꯗ ꯋꯥꯈꯜ ꯅꯨꯡꯉꯥꯏꯇꯕꯤ ꯂꯩꯔꯦ, ꯑꯗꯨꯒ ꯅꯣꯏ ꯑꯅꯤꯅ ꯅꯣꯛꯂꯒ ꯂꯩꯅꯤꯅꯦ꯫ ꯑꯩ ꯎꯁꯤꯠꯇꯕ ꯅꯠꯇ꯭ꯔꯣ ꯍꯥ?" ꯑꯕꯤꯅꯥꯁꯅ, "ꯅꯠꯇꯦ ꯚꯥꯏ꯫" ꯈꯥꯕ ꯑꯃꯨꯛꯁꯨ ꯂꯥꯎꯈꯠꯂꯛꯏ, "ꯇꯥꯅꯤꯡꯗꯦ, ꯆꯠꯂꯣ, ꯀꯥꯛꯄ ꯎꯇꯨ ꯄꯣꯔꯛꯑꯣ꯫" ꯀꯥꯛꯄꯁꯨ ꯍꯣꯏ ꯍꯥꯏꯗꯅ ꯆꯠꯈ꯭ꯔꯦ꯫ ꯗꯅꯤꯌꯦꯜꯒ ꯑꯕꯤꯅꯥꯁꯀꯗꯨ ꯐꯖꯅ ꯂꯦꯞꯍꯟꯗꯨꯅ ꯊꯝꯃꯤ꯫ ꯉꯥꯏꯍꯥꯛ ꯂꯩꯔꯒ ꯀꯥꯛꯄ ꯐꯖꯈ꯭ꯔꯕ ꯂꯤꯆꯩ ꯃꯔꯨ ꯑꯃ ꯄꯨꯗꯨꯅ ꯂꯥꯛꯏ꯫ ꯑꯕꯤꯅꯥꯁꯅ, "ꯑꯣ, ꯗꯅꯤꯌꯦꯜ, ꯀꯩꯅꯣ ꯇꯧꯔꯤꯁꯤꯕꯣ?" ꯗꯅꯤꯌꯦꯜꯗꯨ ꯀꯞꯂꯒ, "ꯑꯩꯁꯨ ꯈꯪꯗꯦ ꯅꯤꯄꯥ꯫" ꯈꯥꯕꯅ, "ꯐꯖꯔꯦꯍꯦ, ꯁꯤꯗꯤ ꯅꯨꯡꯉꯥꯏꯔꯅꯤ꯫ ꯀꯗꯥꯏꯗꯩꯅꯣ ꯁꯤꯕꯣ?" ꯀꯥꯛꯄꯅ ꯁꯠ ꯍꯥꯏꯔꯛꯏ, "ꯂꯝꯕꯤꯗ ꯍꯅꯨꯕꯤ ꯑꯃꯅ ꯂꯝꯕꯤꯗ ꯆꯠꯂꯝꯃꯦ, ꯑꯗꯨꯗꯒꯤ ꯑꯩꯅ ꯂꯥꯛꯂꯛꯄꯅꯦ꯫" ꯈꯥꯕꯅ, "ꯑꯣ, ꯐꯩꯅꯦ ꯑꯗꯨꯗꯤ꯫" ꯑꯁꯤ ꯍꯥꯏꯔꯒ ꯑꯕꯤꯅꯥꯁꯀ ꯗꯅꯤꯌꯦꯜꯒꯗ ꯑꯃꯨꯛ ꯑꯣꯟꯁꯤꯜꯂꯛꯇꯨꯅ, "ꯃꯤ ꯎꯁꯤꯠꯇ꯭ꯔꯗꯤ ꯈꯔ ꯆꯥꯕ ꯇꯥꯕꯅꯤꯅꯦ ꯍꯥ?" ꯑꯁꯤ ꯍꯥꯏꯅ ꯍꯥꯏꯅ ꯆꯪꯁꯤꯜꯂꯛꯇꯨꯅ ꯑꯅꯤꯗꯨ ꯄꯨꯔꯛꯂꯤꯕ ꯆꯩꯗꯨꯅ ꯃꯊꯣꯡ ꯃꯔꯝ ꯈꯪꯗꯅ ꯐꯨꯕ ꯍꯧꯔꯛꯏ꯫ ꯑꯕꯤꯅꯥꯁꯅ, "ꯑꯌꯣ, ꯑꯌꯥ!" ꯗꯅꯤꯌꯦꯜꯅ ꯑꯃꯨꯛ, "ꯑꯌꯣ ꯃꯥ, ꯁꯤꯔꯦ, ꯑꯌꯣ!" ꯈꯥꯕꯅ, "ꯃꯇꯨꯡ ꯅꯣꯏꯅꯤ ꯑꯗꯨꯃꯥꯏꯅ ꯇꯧꯈꯤꯗ꯭ꯔꯥ ꯍꯥ? ꯇꯧꯈꯤꯗ꯭ꯔꯥ?" ꯗꯅꯤꯌꯦꯜꯅ, "ꯇꯧꯔꯣꯏꯌꯦ꯫" ꯑꯕꯤꯅꯥꯁꯅ, "ꯇꯧꯔꯣꯏ꯫" ꯈꯥꯕꯁꯨ ꯐꯨꯔꯝꯕꯗꯨ ꯂꯦꯞꯈ꯭ꯔꯦ꯫ ꯗꯅꯤꯌꯦꯜ ꯀꯞꯂꯒ, "ꯅꯝꯕꯔ ꯋꯥꯟꯒ ꯂꯣꯏ ꯇꯧꯁꯤꯜꯂꯦ꯫ ꯑꯩꯅ ꯗ꯭ꯔꯦꯁꯁꯨ ꯂꯣꯏ ꯆꯣꯠꯈ꯭ꯔꯦ꯫ ꯑꯗꯨꯒ ꯃꯁꯤ ꯁꯦꯠꯂꯒ ꯐꯤ ꯀꯪꯕ ꯉꯥꯏꯒꯦ ꯇꯧꯔꯒ, ꯑꯗꯨꯒ ꯁꯤꯁꯨ ꯑꯃꯨꯛ," ꯍꯥꯏꯔꯒ ꯑꯃꯨꯛꯁꯨ ꯀꯞꯊꯣꯔꯛꯏ꯫ ꯑꯕꯤꯅꯥꯁꯅ, "ꯅꯪꯗ ꯅꯠꯇꯦ ꯍꯪꯀꯣꯛ, ꯑꯩꯁꯨꯅꯤ, ꯂꯣꯏ ꯇꯧꯁꯤꯜꯂꯦ꯫" ꯑꯁꯤ ꯍꯥꯏꯗꯨꯅ ꯃꯥꯁꯨ ꯄꯦꯔꯤ ꯄꯦꯔꯤ ꯇꯧꯏ꯫ ꯀꯥꯛꯄꯅ, "ꯑꯁ, ꯅꯣꯏꯅꯤꯁꯤꯗꯤ ꯅꯨꯄꯥ ꯅꯠꯇꯗꯧꯅ ꯇꯜꯂꯦꯍꯦ꯫" ꯗꯅꯤꯌꯦꯜꯅ, "ꯅꯪꯉꯣꯟꯗ ꯑꯣꯏꯔꯗꯤ ꯅꯪꯁꯨ ꯈꯪꯗꯧꯅꯤ꯫ ꯁꯛꯇꯥꯁꯤꯒ ꯅꯨꯄꯥ ꯊꯣꯛꯄ ꯅꯪꯉꯣꯟꯗ ꯑꯝꯇ ꯇꯦꯁ ꯇꯧꯔꯒ ꯌꯦꯡꯁꯦ ꯍꯥꯏꯕ꯭ꯔꯣ?" ꯑꯕꯤꯅꯥꯁꯅ, "ꯑꯗꯨꯅꯦ, ꯅꯨꯄꯥ ꯑꯣꯏꯔꯁꯨ ꯆꯩꯅ ꯀꯜꯂꯗꯤ ꯅꯥꯕꯅꯦ ꯈꯪꯕ꯭ꯔꯥ? ꯑꯩꯈꯣꯏꯕꯨ ꯔꯣꯕꯣꯠꯂꯣ?" ꯈꯥꯕꯅ, "ꯌꯥꯔꯦ, ꯇꯣꯛꯑꯣ꯫" ꯀꯥꯛꯄꯅ, "ꯑꯗꯣ ꯀꯩꯗꯧꯁꯦ ꯍꯥꯏꯕꯅꯣ? ꯑꯗꯣ ꯍꯥꯏꯔꯣ꯫" ꯈꯥꯕ ꯍꯧꯅ ꯅꯣꯛꯊꯣꯔꯛꯏ꯫ ꯈꯥꯕꯅ ꯅꯣꯛꯂꯛꯄꯗꯨꯗ ꯑꯇꯩꯗꯨꯁꯨ ꯅꯣꯛꯂꯛꯏ꯫ ꯈꯥꯕ ꯅꯣꯛꯄꯗꯨ ꯈꯪꯊꯤꯡ ꯊꯤꯡꯅ ꯑꯃꯨꯛ ꯇꯤꯈꯠꯇꯅ ꯀꯟꯅ ꯂꯥꯎꯔꯛꯏ, "ꯍꯩ, ꯅꯣꯏꯗ ꯀꯅꯥꯅ ꯅꯣꯛꯑꯣ ꯍꯥꯏ?" ꯑꯁꯤ ꯍꯥꯏꯔꯒ ꯄꯥꯏꯔꯤꯕ ꯆꯩꯗꯨꯅ ꯃꯅꯥꯛꯇ ꯂꯦꯞꯂꯤꯕ ꯀꯥꯛꯄꯗꯨꯗ ꯕ꯭ꯂꯥꯏꯟꯗ ꯇꯤꯈꯠꯇꯅ ꯀꯟꯁꯤꯜꯂꯛꯏ꯫ ꯀꯥꯛꯄꯅ, "ꯑꯩꯌꯣ!" ꯑꯁꯤ ꯍꯥꯏꯔꯒ ꯐꯝꯊꯈꯤ꯫ ꯑꯕꯤꯅꯥꯁꯀ ꯗꯥꯏꯅꯦꯜꯒꯗꯤ ꯃꯆꯤꯟꯗꯨ ꯈꯨꯝꯂꯒ ꯅꯣꯛꯁꯤꯜꯂꯤ ꯀꯥꯛꯄꯗ꯫ ꯗꯥꯏꯅꯦꯜ ꯇꯞꯅ, "ꯈꯪꯕ꯭ꯔꯥ ꯗꯣꯅꯥ, ꯅꯪꯗꯤ ꯀꯩꯒꯤꯅꯣ ꯅꯨꯄꯥ ꯑꯣꯏꯔꯒ ꯂꯩꯃꯥꯏꯗꯨꯗ ꯐꯝꯊꯩꯗꯨꯅ?" ꯑꯕꯤꯅꯥꯁꯅ ꯑꯃꯨꯛ, "ꯑꯗꯨꯅꯤ, ꯃꯁꯤ ꯒꯦꯅꯤ ꯒꯦ꯫ ꯑꯩꯈꯣꯏꯅꯤꯗꯤ ꯐꯝꯕꯨ ꯐꯝꯊꯖꯗꯦ, ꯊꯔꯣ ꯊꯔꯣ ꯑꯣꯟꯖꯕꯅꯤ꯫ ꯑꯗꯨꯒ ꯃꯥꯗꯤ ꯉꯟꯇꯥꯅ ꯐꯝꯊꯔꯒ ꯕ꯭ꯂꯦꯛ ꯄꯤꯡ ꯗꯥꯟꯁꯀ ꯇꯧꯕꯗꯧꯅ ꯀꯣꯜꯂꯒꯒ ꯂꯩꯅꯦ꯫ ꯈꯥꯕꯅ, "ꯌꯥꯔꯦ, ꯍꯧꯒꯠꯂꯣ, ꯌꯦꯡꯅꯤꯡꯗꯦ꯫" ꯀꯥꯛꯄ ꯇꯞꯅ ꯍꯧꯒꯠꯂꯛꯏ, ꯑꯗꯨꯒ ꯐꯨꯔꯛꯈꯤꯕ ꯆꯩꯐꯝꯗꯨꯗ ꯅꯥꯜꯂꯤ꯫ ꯗꯥꯏꯅꯦꯜ ꯌꯥꯝ ꯃꯈꯧ ꯄꯣꯡꯅ ꯅꯨꯄꯥ ꯌꯥꯝ ꯊꯣꯛꯄ ꯑꯀꯟꯕ ꯁꯥꯔꯗꯨꯅ, "ꯍꯧꯖꯤꯛ ꯂꯥꯏꯖꯁꯤ ꯀꯩꯗꯧꯁꯦ ꯍꯥꯏꯅꯣ ꯚꯥꯏ? ꯃꯥꯕꯨ ꯂꯣꯏꯁꯤꯜꯂꯁꯦ ꯍꯥꯏꯕ꯭ꯔꯣ?" ꯑꯕꯤꯅꯥꯁꯅ ꯑꯃꯨꯛ, "ꯍꯥꯏꯌꯣ ꯚꯥꯏ, ꯚꯥꯏꯅ ꯑꯄꯥꯝꯕꯗꯣ꯫" ꯀꯥꯛꯄꯅ, "ꯃꯥꯕꯨ ꯑꯩꯈꯣꯏꯒꯤ ꯈꯨꯠꯇ ꯐꯪꯂꯗꯤ ꯂꯦꯝꯅ ꯊꯥꯔꯣꯏꯗꯕꯅꯤ꯫" ꯈꯥꯕꯗꯨ ꯀꯥꯛꯄꯒꯤ ꯋꯥꯗꯨꯗ ꯈꯪꯁꯥꯎ ꯁꯥꯎꯅꯤꯡꯂꯛꯇꯨꯅ ꯇꯤꯈꯠꯇꯅ ꯂꯥꯎꯔꯛꯏ, "ꯍꯦ, ꯀꯔꯤ? ꯅꯪꯅ ꯑꯗꯨꯒꯨꯝꯕ?" ꯑꯁꯤ ꯍꯥꯏꯔꯒ ꯃꯈꯨꯠ ꯈꯨꯗꯣꯝꯕꯤꯗꯨꯅ ꯀꯥꯛꯄꯗ ꯊꯤꯜꯂꯤ꯫ ꯈꯥꯕꯒꯤ ꯈꯣꯟꯗꯥꯗꯨꯗ ꯑꯍꯨꯝꯗꯨ ꯃꯤꯍꯨꯟꯒ ꯂꯣꯏꯅ ꯆꯦꯟꯊꯣꯛꯈ꯭ꯔꯦ꯫ ꯀꯅꯥꯒꯤ ꯑꯐꯥꯎ ꯁꯥꯔꯝꯕ ꯗꯦꯅꯤꯌꯦꯜ, ꯑꯕꯤꯅꯥꯁꯀꯗꯨ ꯂꯣꯏꯅ ꯃꯨꯁꯂꯥ ꯇꯥꯔꯦ ꯄꯨꯡꯆꯥꯏ꯫ ꯀꯥꯛꯄꯅ, "ꯁꯣꯔꯤ ꯚꯥꯏ, ꯁꯣꯔꯤ꯫" ꯈꯥꯕ ꯃꯃꯤꯠꯇꯨ ꯃꯨꯟꯅ ꯀꯥꯛꯄꯗ ꯌꯦꯡꯂꯒ, "ꯃꯇꯨꯡ ꯑꯗꯨꯒꯨꯝꯕ ꯋꯥꯗꯨ ꯑꯅꯤꯔꯛ ꯍꯟꯅ ꯑꯩꯒꯤ ꯅꯥꯀꯣꯡꯁꯤꯗ ꯇꯥꯍꯜꯂꯛꯂꯕ, ꯑꯗꯨꯒ ꯅꯆꯤꯟꯗꯨꯅ ꯄꯟꯒꯦ ꯍꯥꯏꯅꯁꯨ ꯈꯟꯒꯅꯨ꯫ ꯅꯠꯇ꯭ꯔꯗꯤ ꯅꯔꯩꯗꯨ ꯑꯩꯒꯤ ꯊꯥꯡꯁꯤꯅ ꯅꯔꯩꯗꯨ ꯀꯛꯑꯦ ꯈꯪꯉꯣ꯫" ꯀꯥꯛꯄꯅ, "ꯍꯥꯏꯔꯔꯣꯏ꯫" ꯗꯦꯅꯤꯌꯦꯜꯒ ꯑꯕꯤꯅꯥꯁꯀꯗꯨ ꯏꯊꯛ ꯊꯛꯀꯠꯇꯨꯅ ꯌꯦꯡꯗꯨꯅ ꯂꯩ꯫ ꯈꯥꯕ ꯃꯃꯥꯏꯗꯨ ꯅꯥꯀꯟꯗ ꯂꯩꯊꯣꯛꯈ꯭ꯔꯒ, "ꯂꯥꯏꯖꯕꯨ ꯊꯦꯡꯅꯕ ꯃꯐꯝꯗ ꯐꯥꯒꯗꯕꯅꯤ꯫ ꯑꯗꯨꯒ ꯑꯩꯒꯤ ꯈꯨꯠꯇ ꯁꯤꯟꯅꯧ꯫ ꯑꯩꯁꯨ ꯂꯥꯏꯖꯕꯨ ꯊꯤꯅꯤ, ꯅꯣꯏꯁꯨ ꯊꯤꯌꯨ꯫ ꯑꯗꯨꯕꯨ ꯍꯧꯖꯤꯛ ꯍꯧꯖꯤꯛꯀꯤ ꯑꯣꯏꯅꯗꯤ ꯃꯗꯨꯒꯤ ꯃꯇꯝꯗꯣ ꯋꯥꯠꯂꯤ꯫ ꯃꯥꯒꯤ ꯍꯥꯟꯅ ꯃꯔꯤ ꯃꯈꯣꯡ ꯄꯨꯝꯕ ꯈꯪꯗꯣꯛꯀꯗꯕꯅꯤ, ꯑꯗꯨꯒ ꯄꯥꯡꯊꯣꯛꯀꯗꯕꯅꯤ꯫" ꯑꯕꯤꯅꯥꯁꯅ, "ꯃꯥꯅꯤ꯫" ꯀꯥꯛꯄꯅ ꯑꯃꯨꯛ, "ꯑꯗꯨꯕꯨ ꯃꯥ ꯐꯥꯕ ꯍꯥꯏꯕꯁꯤ ꯇꯔꯥꯏ ꯇꯔꯥꯏꯅꯗꯤ ꯌꯥꯔꯣꯏ꯫" ꯈꯥꯕꯅ, "ꯆꯨꯝꯃꯤ, ꯑꯗꯨ ꯑꯣꯏꯔꯕꯁꯨ꯫" ꯗꯦꯅꯤꯌꯦꯜꯅ ꯑꯃꯨꯛ, "ꯅꯍꯥꯟꯒꯤ ꯅꯨꯄꯥꯗꯣ, ꯅꯍꯥꯟꯒꯤꯗꯣ?" ꯈꯥꯕ ꯁꯥꯎꯅ, "ꯆꯨꯝꯃꯦ, ꯃꯥꯅꯤ ꯈ꯭ꯋꯥꯏ ꯃꯔꯨ꯫ ꯑꯩꯈꯣꯏꯒꯤ ꯌꯦꯛꯅꯕ ꯃꯍꯥꯛ ꯈꯛꯇꯅꯤ ꯑꯩꯈꯣꯏꯕꯨ ꯁꯤꯡꯅꯔꯤꯕ꯫ ꯑꯗꯨꯅ ꯃꯥꯕꯨ ꯍꯥꯟꯅ ꯂꯣꯏꯁꯤꯟꯒꯗꯕꯅꯤ꯫" ꯀꯥꯛꯄꯅ, "ꯑꯊꯨꯕ ꯃꯇꯝꯗ ꯅꯨꯄꯥꯗꯣ ꯂꯣꯏꯁꯤꯟꯅꯕ ꯇꯧꯁꯤ꯫" ꯑꯕꯤꯅꯥꯁꯅ ꯑꯃꯨꯛ, "ꯀꯔꯤ, ꯀꯔꯤ ꯃꯥꯒꯤ ꯃꯃꯤꯡꯗꯨꯕ?" ꯗꯦꯅꯤꯌꯦꯜꯅ, "ꯇꯣꯝꯊꯤꯟ ꯍꯥꯏꯕ, ꯇꯣꯝꯊꯤꯟ꯫" ꯑꯕꯤꯅꯥꯁꯅ, "ꯑꯧ, ꯃꯥꯅꯤ, ꯃꯥꯅꯤ, ꯇꯣꯝꯊꯤꯟ꯫" ꯈꯥꯕ ꯍꯥꯎꯇꯕ ꯑꯈꯥꯕ ꯃꯤꯅꯣꯛ ꯑꯃꯒ ꯂꯣꯏꯅꯅ ꯃꯃꯤꯠꯇꯨ ꯐꯩꯅ ꯌꯦꯡꯂꯒ ꯍꯥꯏꯔꯛꯏ, "ꯃꯥꯅ ꯐꯥꯎꯗꯅ ꯀꯌꯥꯝ ꯐꯥꯎꯗꯣꯔꯤꯕ? ꯀꯅꯥꯒꯤ ꯇꯣꯝꯊꯤꯟ? ꯇꯣꯝꯊꯤꯟꯒ ꯂꯣꯏ ꯆꯥꯏꯗꯣꯏꯅꯤ ꯑꯩꯒꯤ ꯈꯨꯠꯇ꯫" ꯀꯥꯛꯄꯅ, "ꯃꯥꯅꯤ, ꯃꯥꯅꯤ, ꯀꯩ ꯇꯧꯕꯕꯨ ꯉꯝꯗꯣꯏꯅꯣ ꯃꯥꯅ?" ꯑꯕꯤꯅꯥꯁꯅ, "ꯑꯗꯨꯅꯤ, ꯑꯩꯈꯣꯏ ꯈꯥꯕꯒ ꯂꯝꯕꯥ ꯄꯥꯕꯗ ꯉꯝꯕꯤꯅꯕ ꯀꯅꯥꯕꯨ ꯂꯩꯔꯤꯒꯦ?" ꯗꯦꯅꯤꯌꯦꯜꯅ, "ꯑꯗꯨꯅꯤ, ꯃꯣꯏꯒꯨꯝꯕ ꯁꯣꯏꯅꯥꯎꯅ ꯀꯩꯗꯧꯗꯣꯏꯅꯣ?" ꯍꯧꯖꯤꯛꯇꯗ ꯊꯥꯒꯠꯂꯤꯈꯩ ꯍꯔꯥꯎꯕ, ꯃꯀꯣꯛ ꯆꯥꯛꯄ ꯑꯣꯛꯇꯕ ꯃꯍꯥꯄꯥ ꯄꯤꯆꯟꯗꯥꯟꯒꯤ ꯅꯨꯄꯥ ꯈꯥꯕꯗꯨ ꯅꯣꯛꯂꯛꯏ꯫ ꯑꯗꯨꯒ ꯑꯇꯩꯗꯨꯁꯨ ꯅꯣꯛꯂꯛꯏ꯫ ꯑꯇꯩꯗꯨꯅ ꯅꯣꯛꯂꯛꯄꯗꯨꯗ ꯈꯥꯕꯗꯨ ꯆꯞ ꯂꯦꯞꯇꯨꯅ ꯀꯥꯛꯄ, ꯑꯕꯤꯅꯥꯁ ꯑꯃꯗꯤ ꯗꯦꯅꯤꯌꯦꯜꯗ ꯌꯦꯡꯂꯛꯏ꯫ ꯍꯔꯥꯎꯅ ꯅꯣꯛꯆꯔꯝꯕ ꯑꯍꯨꯝꯗꯨ ꯆꯞ ꯆꯞ ꯂꯦꯞꯇꯨꯅ ꯇꯨꯃꯤꯟ ꯇꯨꯃꯤꯟꯅ ꯂꯩꯅꯈꯤ꯫ ꯈꯥꯕ ꯃꯈꯣꯏ ꯑꯍꯨꯝꯗ ꯄꯨꯟꯅ ꯉꯥꯏꯍꯥꯛ ꯌꯦꯡꯂꯒ ꯑꯃꯨꯛ ꯍꯧꯅ ꯅꯣꯛꯊꯣꯔꯛꯏ꯫ ꯍꯟꯗꯛꯇꯤ ꯑꯍꯨꯝꯗꯨ ꯅꯣꯛꯄꯒ ꯑꯝꯇ ꯌꯥꯎꯗ꯭ꯔꯦ, ꯇꯨꯃꯤꯟ ꯇꯨꯃꯤꯟ ꯂꯩꯅꯩ꯫ ꯈꯥꯕꯅ, "ꯂꯥꯎ, ꯑꯃꯃꯝꯇꯪ ꯄꯥꯏꯔꯨꯁꯤ꯫" ꯀꯥꯛꯄꯅ, "ꯌꯥꯏꯅꯦ ꯑꯗꯨꯁꯨ꯫" ꯑꯕꯤꯅꯥꯁꯅ ꯑꯃꯨꯛ, "ꯃꯗꯨꯒꯤ ꯋꯥꯍꯩꯗꯨꯅꯤ ꯉꯁꯥꯏꯗꯒꯤ ꯉꯥꯏꯔꯝꯕ, ꯍꯥ ꯍꯥ꯫" ꯗꯦꯅꯤꯌꯦꯜꯅ, "ꯑꯗꯨꯅꯤ, ꯊꯦꯡꯊꯔꯒꯨꯝꯁꯤ, ꯄ꯭ꯔꯞ ꯄ꯭ꯔꯞ" ꯍꯥꯏꯔꯒ ꯃꯥꯅ ꯍꯥꯟꯅ ꯑꯗꯨꯝ ꯆꯠꯄ ꯍꯧꯈ꯭ꯔꯦ꯫ ꯈꯥꯕꯅ, "ꯑꯦ, ꯀꯩꯅꯣ ꯁꯤꯗꯤ? ꯃꯥꯏꯁꯤꯗꯤ? ꯍꯥ ꯍꯥ꯫" ꯀꯥꯛꯄꯅ, "ꯈꯪꯗ꯭ꯔꯦꯗ ꯃꯥꯏꯁꯤ꯫" ꯈꯥꯕꯅ ꯑꯃꯨꯛ, "ꯌꯥꯔꯦ ꯑꯗꯨꯗꯤ, ꯆꯠꯂꯁꯤ ꯂꯥꯛꯑꯣ꯫" ꯑꯕꯤꯅꯥꯁꯅ, "ꯍꯣꯏ꯫" ꯑꯁꯤ ꯍꯥꯏꯅꯔꯒ ꯑꯍꯨꯝꯗꯨꯁꯨ ꯆꯠꯈ꯭ꯔꯦ꯫ ꯗꯦꯅꯤꯌꯦꯜꯒ ꯑꯕꯤꯅꯥꯁꯀ ꯃꯐꯤꯗꯨ ꯈꯔ ꯃꯈꯩ ꯀꯪꯈ꯭ꯔꯕꯁꯨ ꯐꯅꯌꯥꯝꯗꯤ ꯆꯣꯠꯈꯤꯕꯅꯤ꯫ ꯑꯗꯨꯕꯨ ꯂꯣꯏꯅ ꯀꯥꯎꯊꯣꯛꯄ ꯃꯈꯩ ꯌꯨ ꯅꯤꯁꯥ ꯆꯥꯅꯤꯡꯕꯒꯤ ꯃꯌꯥꯏꯅ ꯂꯥꯛꯂꯤ꯫ ꯑꯁꯨꯝꯅ ꯃꯈꯣꯏꯁꯤꯡꯗꯨ ꯌꯨ ꯌꯣꯟꯕ ꯗꯨꯀꯥꯟ ꯑꯃꯗ ꯆꯪꯈꯤꯔꯝꯃꯤ꯫